ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯚꯨꯠ ꯂꯩꯕ ꯀꯥ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯚꯨꯠ ꯂꯩꯕ ꯀꯥ꯫ ꯊꯦꯡꯂꯕ ꯑꯍꯤꯡꯒꯤ ꯃꯤꯆꯤꯛ ꯃꯤꯔꯥꯎꯈꯨꯜ ꯇꯥꯗ꯭ꯔꯕ ꯃꯇꯝꯅꯤ꯫ ꯑꯃꯥꯏꯕ ꯍꯦꯟꯖꯨ ꯅꯍꯥꯒ ꯑꯃꯥꯏꯕ ꯑꯇꯣꯟ ꯁꯅꯥꯒ ꯄꯨꯟꯅ ꯋꯥꯔꯤ ꯁꯥꯟꯅꯔꯤ꯫ ꯍꯥꯏ ꯑꯇꯣꯟ ꯁꯅꯥ, ꯑꯩ ꯍꯥꯏꯒꯦ ꯇꯥꯎꯀꯣ꯫ ꯅꯃꯨ ꯇꯥꯏꯕꯪ ꯃꯤ ꯑꯩꯈꯣꯏꯅ ꯑꯇꯣꯞꯄ ꯁꯥꯏꯑꯣꯟ ꯑꯃ ꯑꯣꯟꯕ ꯍꯥꯏꯕꯁꯤ ꯑꯔꯥꯏꯕ ꯑꯃꯗꯤ ꯅꯠꯇꯦ꯫ ꯑꯗꯨꯒꯅꯦ, ꯑꯣꯟꯒꯗꯧꯔꯤꯕ ꯑꯗꯨꯁꯨ ꯑꯩꯈꯣꯏꯅ ꯑꯣꯜꯂꯤꯕ ꯁꯥꯏꯑꯣꯟ ꯑꯗꯨꯒꯤ ꯖꯤꯕ ꯑꯗꯨꯕꯨ ꯂꯥꯛꯁꯤꯟꯕ ꯉꯝꯒꯗꯕꯅꯤ꯫ ꯍꯥꯏꯕꯒꯤ ꯑꯥꯔꯊꯗꯤ, ꯅꯪꯅ ꯍꯧꯗꯣꯡ ꯑꯣꯏꯅ ꯑꯣꯜꯂꯕꯁꯨ ꯑꯍꯤꯡꯕ ꯄꯣꯠ ꯆꯥꯍꯩꯗꯦ꯫ ꯀꯔꯤꯒꯨꯝꯕꯗ ꯅꯃꯨ ꯇꯥꯏꯕꯪ ꯅꯪꯅ ꯍꯧꯗꯣꯡ ꯑꯣꯜꯂꯦ ꯍꯥꯏꯗꯅ ꯍꯧꯗꯣꯡꯒꯤ ꯂꯤꯆꯠ ꯆꯠꯂꯕꯗꯤ, ꯅꯪ ꯑꯗꯨꯃꯛ ꯁꯛꯄꯥꯟꯅꯕ ꯉꯝꯗꯅ, ꯍꯥꯏꯕꯗꯤ ꯅꯃꯨ ꯇꯥꯏꯕꯪ ꯃꯤꯗ ꯍꯟꯖꯤꯟꯕ ꯉꯝꯗꯅ ꯍꯧꯗꯣꯡ ꯑꯣꯟꯗꯨꯅ ꯂꯩꯒꯗꯧꯔꯤꯕꯅꯤ꯫ ꯑꯗꯨꯅ ꯌꯥꯝꯅ ꯍꯩꯅ ꯆꯦꯛꯁꯤꯟꯅ ꯊꯕꯛ ꯑꯁꯤ ꯋꯥꯈꯜ ꯂꯩꯇꯥꯅ ꯄꯨꯛꯅꯤꯡ ꯂꯥꯡꯇꯛꯅꯗꯅ ꯇꯧꯒꯗꯕꯅꯤ꯫ ꯍꯦꯛꯇ ꯇꯍꯥ ꯇꯍꯥ ꯑꯐꯤꯡ ꯑꯐꯥꯏ ꯑꯣꯏꯅ ꯇꯧꯕ ꯌꯥꯕ ꯅꯠꯇꯦꯀꯣ ꯑꯇꯣ꯫ ꯍꯣꯏ ꯑꯣꯖꯥ, ꯑꯣꯖꯥꯅ ꯇꯥꯛꯄꯤꯕ ꯈꯨꯗꯤꯡꯃꯛ ꯅꯅꯥꯎꯅ ꯃꯨꯟꯅ ꯄꯨꯛꯅꯤꯡ ꯆꯪꯅ ꯇꯥꯖꯔꯤ꯫ ꯑꯗꯣ ꯑꯣꯖꯥ, ꯅꯃꯨ ꯇꯥꯏꯕꯪ ꯃꯤ ꯑꯩꯈꯣꯏꯅ ꯑꯣꯟꯕ ꯉꯝꯕ ꯁꯥꯔꯝ ꯉꯥꯔꯝ ꯈꯔ ꯄꯟꯕꯤꯌꯨ꯫ ꯀꯔꯝꯕꯅ ꯍꯦꯟꯅ ꯂꯥꯏꯅ ꯑꯣꯟꯕ ꯉꯝꯕꯒꯦ ꯑꯣꯖꯥ? ꯍꯥꯏꯒꯦ, ꯍꯥꯏꯒꯦ꯫ ꯑꯩꯈꯣꯏꯅ ꯂꯩꯋꯥ ꯇꯤꯟꯋꯥ ꯀꯌꯥ ꯇꯧꯗꯨꯅ ꯑꯣꯟꯕ ꯉꯝꯕ ꯁꯥ ꯈꯔ ꯄꯜꯂꯕꯗ, ꯀ꯭ꯋꯥꯛ, ꯃꯀꯨ, ꯈꯨꯅꯨ, ꯍꯧꯗꯣꯡ, ꯑꯆꯧꯕ ꯁꯥꯁꯤꯡꯗ ꯍꯥꯏꯔꯒꯅ ꯄꯥꯝꯕ ꯀꯩ, ꯂꯝꯍꯨꯏ, ꯀꯩꯁꯥꯟ, ꯏꯁꯤꯡꯒꯤ ꯍꯥꯏꯔꯒꯅ ꯉꯀ꯭ꯔꯥ, ꯉꯥꯆꯤꯛ, ꯄꯦꯡꯕꯥ ꯑꯁꯤꯅꯆꯤꯡꯕꯅꯤꯅꯦ꯫ ꯃꯁꯤꯗ ꯌꯥꯝꯅ ꯂꯥꯏꯅ ꯑꯣꯟꯕ ꯉꯝꯕ ꯍꯥꯏꯔꯒꯅ ꯏꯁꯤꯡꯒꯤ ꯖꯤꯕꯁꯤꯡ ꯑꯁꯤꯅꯤ꯫ ꯑꯣꯖꯥ, ꯄꯥꯝꯕ ꯀꯩꯔꯦꯟꯁꯤꯕꯨ ꯃꯁꯤꯕꯨ ꯑꯣꯟꯕꯗ ꯀꯔꯤ ꯀꯔꯤ ꯆꯪꯒꯦ? ꯀꯔꯝꯅ ꯑꯣꯟꯒꯗꯧꯔꯤꯕꯅꯣ ꯑꯣꯖꯥ? ꯃꯥꯗꯤ ꯃꯍꯨ ꯆꯥꯎꯕ ꯅꯃꯨ ꯇꯥꯏꯕꯪ ꯃꯤꯒ ꯂꯧꯁꯤꯡ ꯃꯥꯟꯅꯕ ꯁꯥꯅꯤꯗꯣ꯫ ꯑꯗꯨꯅ ꯄꯥꯛ ꯍꯦꯛꯇ ꯇꯔꯥꯏ ꯇꯔꯥꯏ ꯑꯣꯟꯕ ꯌꯥꯗꯦ꯫ ꯅꯨꯃꯤꯠ ꯀꯌꯥꯅꯤ ꯆꯪꯂꯤꯕꯅꯤ꯫ ꯅꯪꯅ ꯀꯔꯤ ꯑꯣꯟꯅꯤꯡꯂꯕꯗꯤ ꯍꯥꯏꯒꯦ ꯇꯥꯎꯀꯣ꯫ ꯄꯥꯝꯕ ꯀꯩꯔꯦꯟ ꯇꯔꯨꯛꯀꯤ ꯇꯣꯉꯥꯟ ꯇꯣꯉꯥꯟꯕ ꯏ ꯈꯔ ꯈꯔ ꯆꯪꯒꯅꯤ꯫ ꯃꯗꯨꯁꯨ ꯑꯃꯨꯛꯇ ꯄꯨꯂꯞ ꯈꯣꯝꯖꯤꯟꯕ ꯌꯥꯗꯦ꯫ ꯁꯒꯣꯜꯁꯦꯟ ꯅꯨꯃꯤꯠꯇ ꯍꯥꯠꯄ ꯀꯩꯔꯦꯟ ꯑꯣꯏꯒꯗꯕꯅꯤ꯫ ꯍꯥꯏꯔꯤꯕ ꯏꯁꯤꯡ ꯑꯗꯨꯗ ꯂꯩꯋꯥ ꯁꯣꯜꯂꯒ ꯏ ꯑꯗꯨꯗ ꯀꯩ ꯑꯣꯟꯅꯤꯡꯂꯤꯕ ꯃꯤꯑꯣꯏ ꯑꯗꯨꯒꯤ ꯏ ꯃꯔꯤꯛ ꯈꯔꯒ ꯊꯥꯗꯔꯒ ꯏꯁꯤꯡ ꯑꯗꯨ ꯄꯨꯟꯁꯤꯜꯂꯒ ꯊꯛꯀꯗꯕꯅꯤ꯫ ꯃꯗꯨ ꯍꯦꯛ ꯂꯣꯏꯕꯒ ꯃꯤꯑꯣꯏ ꯑꯗꯨ ꯀꯩ ꯑꯣꯟꯒꯗꯧꯔꯤꯕꯅꯤ꯫ ꯃꯗꯨꯗ ꯁꯣꯏꯔꯕꯗꯤ ꯄꯨꯟꯁꯤ ꯃꯥꯡꯒꯗꯧꯔꯤꯕꯅꯤ꯫ ꯑꯇꯣ, ꯅꯪꯕꯨ ꯀꯩ ꯑꯣꯟꯅꯤꯡꯕ꯭ꯔꯅꯦ? ꯑꯣꯖꯥ, ꯑꯣꯟꯕꯕꯨꯗꯤ ꯑꯣꯟꯅꯤꯡꯉꯤ, ꯑꯗꯨꯗ, ꯍꯥ, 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 ꯑꯗꯨꯗ ꯀꯤꯁꯤ ꯅꯠꯇ꯭ꯔꯣ? ꯍꯣꯏ ꯑꯣꯖꯥ꯫ ꯐꯩ, ꯐꯩ, ꯀꯤꯔꯤꯕꯗꯨ ꯆꯦꯛꯁꯤꯟꯅꯕ ꯎꯄꯥꯏ ꯑꯃꯅꯤ ꯀꯣ꯫ ꯑꯗꯣ ꯐꯔꯦ, ꯉꯁꯤꯒꯤ ꯊꯧꯔꯝꯁꯤ ꯍꯧꯅꯕꯒꯤ ꯃꯇꯝꯗꯨ ꯆꯞ ꯆꯥꯔꯦ꯫ ꯍꯧꯅꯕ ꯇꯧꯔꯁꯤꯗꯅ꯫ ꯍꯣꯏ ꯑꯣꯖꯥ, ꯑꯗꯨꯗꯤ ꯑꯩ ꯑꯁꯣꯝ ꯃꯅꯤꯡꯂꯣꯝꯗꯒꯤ ꯍꯦꯛꯇ ꯀꯣꯏꯔꯛꯑꯒꯦ, ꯑꯗꯨꯒ ꯂꯝꯌꯥꯏꯁꯤꯗ ꯑꯣꯖꯥꯒ ꯑꯩꯒ ꯊꯦꯡꯅꯔꯁꯤ꯫ ꯍꯣꯏ, ꯍꯣꯏ, ꯑꯗꯨꯝꯅ ꯇꯧꯔꯁꯤ꯫ ꯍꯥꯏ, ꯂꯩꯀꯥꯏꯒꯤ ꯑꯣꯏꯕ ꯄꯥꯈꯣꯜꯅꯤꯅ ꯇꯣꯛꯄꯁꯨ ꯌꯥꯕ ꯅꯠꯇꯦ, ꯆꯦꯛꯁꯤꯟꯅ ꯇꯧꯀꯣ꯫ ꯃꯥꯅꯤ, ꯃꯥꯅꯤ ꯑꯣꯖꯥ, ꯑꯗꯨꯗꯤ ꯑꯩ ꯃꯅꯤꯡꯂꯣꯝꯗ ꯆꯠꯆꯔꯤ꯫ ꯑꯁꯨꯝꯅ ꯑꯃꯥꯏꯕ ꯍꯦꯟꯖꯨ ꯅꯍꯥꯒ ꯑꯃꯥꯏꯕ ꯑꯇꯣꯟ ꯁꯅꯥꯒ ꯋꯥꯔꯤ ꯁꯥꯟꯅꯔꯕ ꯃꯇꯨꯡ, ꯆꯍꯤ ꯆꯥ ꯀꯌꯥ ꯃꯤ ꯂꯩꯅꯈꯤꯗ꯭ꯔꯕ ꯑꯔꯤꯕ ꯀꯣꯅꯨꯡꯒꯨꯝꯅ ꯆꯥꯎꯔꯕ ꯌꯨꯝꯖꯥꯎ ꯑꯃꯒꯤ ꯃꯅꯨꯡꯗ ꯂꯥꯏ ꯈꯣꯏꯔꯝꯅꯕ ꯁꯦꯝ ꯁꯥꯔꯛꯂꯤ꯫ ꯑꯁꯨꯝꯅ ꯑꯃꯥꯏꯕ ꯑꯇꯣꯟ ꯁꯅꯥꯅ ꯆꯥꯎꯔꯕ ꯌꯨꯝ ꯑꯗꯨꯒꯤ ꯃꯅꯤꯡꯂꯣꯝꯗ ꯑꯁꯨꯝ ꯂꯥꯛꯂꯒ ꯌꯨꯝ ꯑꯗꯨꯒꯤ ꯃꯅꯤꯡꯂꯣꯝꯗꯒꯤ ꯑꯃꯨꯛ ꯆꯪꯉꯛꯏ꯫ ꯃꯆꯤꯟꯗ ꯂꯩꯋꯥ ꯀꯌꯥꯁꯨ ꯀꯟꯅ ꯀꯟꯅ ꯁꯣꯜꯂꯤ꯫ ꯑꯗꯨꯒ ꯃꯈꯨꯠꯇ ꯄꯥꯏꯔꯤꯕ ꯏꯁꯤꯡ ꯌꯥꯎꯔꯕ ꯈꯨꯖꯥꯏ ꯑꯗꯨꯗꯒꯤ ꯏꯁꯤꯡ ꯑꯗꯨꯗ ꯁꯅꯥ ꯈꯣꯡꯅꯥꯡ ꯃꯅꯥꯅ ꯂꯨꯞꯄ ꯂꯨꯞꯂꯒ ꯆꯥꯏꯊꯣꯛꯂꯤ꯫ ꯑꯁꯨꯝꯅ ꯃꯍꯥꯛꯅ ꯂꯩꯋꯥ ꯑꯗꯨ ꯀꯟꯅ ꯀꯟꯅ ꯂꯥꯎ ꯂꯥꯎꯗꯨꯅ ꯑꯁꯨꯝ ꯁꯣꯟꯕꯗ, ꯌꯨꯝ ꯑꯗꯨꯒꯤ ꯃꯊꯛꯇ ꯂꯩꯔꯤꯕ ꯗꯂꯥꯟꯁꯤꯡ ꯑꯗꯨꯗ ꯃꯤꯅ ꯀꯟꯅ ꯀꯟꯅ ꯂꯥꯎ ꯈꯣꯡꯗꯨꯅ ꯆꯦꯟꯕ ꯑꯃꯗꯤ ꯄꯣꯠ ꯆꯩ ꯀꯌꯥ ꯂꯪꯈꯥꯏꯕꯒꯤ ꯈꯣꯟꯖꯦꯜ ꯇꯥꯔꯛꯏ꯫ ꯑꯗꯨꯕꯨ ꯄꯨꯝꯅꯃꯛ ꯇꯥꯅ ꯇꯥꯅ ꯑꯃꯥꯏꯕ ꯑꯇꯣꯟ ꯁꯅꯥꯗꯨ ꯃꯁꯥꯗ ꯑꯀꯤꯕ ꯑꯃꯠꯇ ꯌꯥꯎꯗꯅ ꯑꯃꯥꯏꯕ ꯍꯦꯟꯖꯨ ꯅꯍꯥꯅ ꯂꯩꯋꯥ ꯁꯣꯜꯂꯤꯕ ꯃꯐꯝ ꯑꯗꯨ ꯇꯝꯅ ꯄꯔꯞ ꯄꯔꯞ ꯂꯥꯛꯂꯤ꯫ ꯑꯁꯨꯝꯅ ꯄꯔꯞ ꯄꯔꯞ ꯂꯥꯛꯄꯗ ꯑꯃꯥꯏꯕ ꯍꯦꯟꯖꯨ ꯅꯍꯥ ꯑꯗꯨ ꯀꯟꯅ ꯂꯥꯎꯔꯛꯏ꯫ ꯈꯣꯟꯖꯦꯜ ꯑꯗꯨ ꯇꯥꯕꯗ ꯑꯃꯥꯏꯕ ꯑꯇꯣꯟ ꯁꯅꯥ ꯑꯗꯨ ꯑꯃꯥꯏꯕ ꯍꯦꯟꯖꯨ ꯅꯍꯥꯒꯤ ꯃꯅꯥꯛꯇ, "ꯑꯣꯖꯥ, ꯑꯣꯖꯥ!" ꯍꯥꯏꯅ ꯂꯥꯎꯗꯨꯅ ꯀꯟꯅ ꯆꯦꯟꯁꯤꯜꯂꯤ꯫ ꯑꯁꯨꯝꯅ ꯃꯍꯥꯛꯅ ꯆꯦꯟꯁꯤꯜꯂꯛꯄꯗ ꯑꯃꯥꯏꯕ ꯍꯦꯟꯖꯨ ꯅꯍꯥꯒꯤ ꯃꯅꯥꯛ ꯌꯧꯔꯛꯂꯦ꯫ ꯃꯇꯝ ꯑꯗꯨꯗ ꯑꯃꯥꯏꯕ ꯍꯦꯟꯖꯨ ꯅꯍꯥꯗꯨ ꯃꯥꯒꯤ ꯃꯉꯛ ꯑꯗꯨ ꯃꯅꯪꯒꯜꯂꯣꯝꯗ ꯂꯩꯊꯣꯛꯂꯒ ꯂꯦꯞꯄꯒ ꯂꯩꯔꯝꯃꯤ꯫ ꯑꯗꯨꯒꯨꯝꯂꯕ ꯑꯀꯤꯕ ꯁꯛꯇꯝ ꯑꯗꯨ ꯎꯕꯗ ꯑꯃꯥꯏꯕ ꯑꯇꯣꯟ ꯁꯅꯥꯗꯨ ꯄꯥꯈꯠꯈꯤꯕꯅ ꯑꯇꯣꯞꯄ ꯃꯐꯝ ꯑꯃꯗ ꯆꯦꯟꯅꯅꯕ ꯍꯣꯠꯅꯔꯛꯏ꯫ ꯃꯍꯥꯛꯅ ꯈꯜꯂꯤ, "ꯌꯨꯝ ꯑꯁꯤꯗ ꯂꯩꯔꯤꯕ ꯊꯋꯥꯏ ꯑꯁꯤꯗꯤ ꯑꯁꯨꯛꯀꯤ ꯃꯇꯤꯛ ꯃꯄꯥꯡꯒꯜ ꯀꯜꯂꯤꯅ, ꯑꯗꯨꯅ ꯑꯩꯒꯤ ꯑꯣꯖꯥꯁꯨ ꯃꯍꯥꯛꯅ ꯍꯥꯠꯂꯒ ꯃꯉꯛ ꯂꯩꯊꯠꯈ꯭ꯔꯕ? ꯑꯗꯨꯅꯗꯤ ꯑꯩꯁꯨ ꯊꯋꯥꯏ ꯃꯥꯡꯗ꯭ꯔꯤꯉꯩ ꯌꯨꯝꯁꯦ ꯊꯥꯗꯣꯛꯂꯒ ꯆꯦꯟꯈꯤꯕꯅ ꯐꯔꯅꯤ꯫" ꯑꯁꯨꯝꯅ ꯈꯟꯗꯨꯅ ꯃꯍꯥꯛ ꯃꯄꯥꯟꯂꯣꯝꯗ ꯆꯦꯟꯅꯅꯕ ꯍꯣꯠꯅꯔꯛꯄꯗ ꯑꯃꯥꯏꯕ ꯑꯇꯣꯟ ꯁꯅꯥꯒꯤ ꯈꯨꯗꯥꯡꯗ ꯀꯅꯥꯒꯨꯝꯕ ꯑꯃꯅ ꯇꯥꯞ ꯂꯥꯎꯅ ꯄꯥꯏꯔꯛꯏ꯫ ꯃꯗꯨꯗ ꯑꯇꯣꯟ ꯁꯅꯥꯅ ꯀꯟꯅ ꯂꯥꯎꯔꯒ ꯀꯔꯤ ꯀꯔꯤꯅꯣ ꯃꯆꯤꯟꯗ ꯂꯩꯋꯥ ꯀꯌꯥ ꯁꯣꯜꯂꯤ, ꯑꯗꯨꯒ ꯃꯃꯥꯏ ꯑꯗꯨꯗ ꯃꯈꯨꯠ ꯅꯥꯝꯃ ꯑꯗꯨꯅ ꯅꯥꯟꯊꯖꯔꯤ꯫ ꯃꯥꯒꯤ ꯃꯇꯧ ꯑꯗꯨ ꯎꯕꯗ ꯑꯃꯥꯏꯕ ꯍꯦꯟꯖꯨ ꯅꯍꯥꯅ ꯀꯟꯅ ꯅꯣꯛꯂꯒ, "ꯍꯥꯏ, ꯑꯇꯣꯟ ꯁꯅꯥ, ꯀꯩꯗꯧꯔꯦ, ꯍꯥ? ꯑꯩꯅꯤꯅꯦ ꯅꯪꯕꯣ, ꯅꯪ ꯑꯣꯖꯥꯅꯤꯅꯦ꯫" "ꯑꯦ, ꯑꯣꯖꯥ, ꯑꯁ, ꯑꯩꯗꯤ ꯁꯤꯔꯝꯗꯧꯔꯤꯅꯦ꯫ ꯑꯗꯣ ꯑꯣꯖꯥꯗꯤ ꯍꯧꯖꯤꯛ ꯑꯁꯤꯗ ꯉꯛ ꯂꯩꯊꯠꯂꯒ ꯂꯩꯍꯧꯔꯗꯕꯅꯤ꯫" "ꯑꯩꯗꯤ ꯅꯪꯁꯤ ꯀꯤꯒꯟꯗꯕ꯭ꯔꯥꯗꯅ ꯈꯜꯂꯨꯕꯅꯤ꯫ ꯂꯥꯏꯕꯨ ꯁꯥꯟꯅꯄꯣꯠ ꯑꯣꯏꯅ ꯁꯤꯖꯤꯟꯅꯕ ꯉꯝꯕꯒꯤ ꯂꯩꯋꯥ ꯄꯨꯝꯅꯃꯛ ꯈꯪꯂꯕ ꯅꯪꯅ ꯀꯤꯈꯤꯕꯅ ꯅꯁꯥꯗꯨ ꯅꯁꯥꯅ ꯈꯪꯖꯗ꯭ꯔꯦꯅꯦ ꯑꯇꯣ꯫ ꯅꯪꯅ ꯍꯧꯖꯤꯛ ꯎꯔꯤꯕ ꯇꯥꯈ꯭ꯔꯤꯕ ꯑꯗꯨ ꯑꯩ ꯑꯃꯠꯇ ꯅꯠꯇꯦ, ꯌꯨꯝ ꯑꯁꯤꯗ ꯂꯩꯔꯤꯕ ꯊꯋꯥꯏꯁꯤꯡ ꯑꯗꯨꯅꯅꯤꯅꯦ꯫" "ꯑꯦ, ꯑꯣꯖꯥ, ꯊꯋꯥꯏꯁꯤꯡ ꯍꯥꯏꯔꯤꯕꯁꯤꯕꯨ ꯊꯋꯥꯏ ꯑꯃꯈꯛꯇꯪ ꯅꯠꯇꯕ꯭ꯔꯣ ꯌꯨꯝꯁꯤꯗ ꯂꯩꯔꯤꯁꯤꯕꯣ?" "ꯍꯦꯔꯥ, ꯑꯇꯣꯟ ꯁꯅꯥ, ꯅꯪꯁꯤꯗꯤ ꯅꯨꯡꯉꯥꯏꯈꯤꯗ꯭ꯔꯦꯍꯦ꯫ ꯌꯦꯡꯉꯨꯗꯅ ꯅꯪꯁꯨ꯫" "ꯍꯣꯏ, ꯌꯦꯡꯖꯒꯦ ꯑꯣꯖꯥ꯫ ꯑꯦ, ꯑꯣꯖꯥ, ꯁꯤꯗꯤ ꯃꯔꯤꯅꯤꯅꯦ꯫ ꯍꯧꯖꯤꯛꯀꯤ ꯑꯩꯅ ꯊꯦꯡꯅꯔꯤꯗꯨꯗꯤ, ꯑꯁ, ꯚꯨꯠꯇꯨ ꯑꯣꯏꯔꯦꯀꯣ?" "ꯍꯥꯏ, ꯍꯧꯖꯤꯛ ꯅꯣꯡ ꯉꯥꯜꯂꯛꯀꯗꯧꯔꯦ꯫ ꯅꯣꯡ ꯉꯥꯟꯗ꯭ꯔꯤꯉꯩ ꯑꯁꯤꯗ ꯇꯧꯒꯗꯕ ꯊꯕꯛꯅꯤ꯫ ꯍꯥꯏ, ꯆꯠꯂꯨ꯫ ꯃꯊꯛꯀꯤ ꯀꯥꯁꯤꯡ ꯑꯁꯤꯗ ꯑꯃꯨꯛꯇ ꯆꯠꯁꯤ꯫ ꯍꯥꯏ, ꯅꯪꯒꯤ ꯏꯁꯤꯡꯒ ꯁꯅꯥ ꯈꯣꯡꯅꯥꯡ ꯃꯅꯥꯒꯗꯨꯗꯤ ꯀꯗꯥꯏ ꯆꯠꯈ꯭ꯔꯕ?" "ꯑꯣꯖꯥ, ꯇꯥꯍꯧꯔꯦ꯫" "ꯐꯔꯦ, ꯐꯔꯦ, ꯆꯠꯂꯁꯤ꯫" ꯑꯁꯨꯝꯅ ꯍꯥꯏꯅꯗꯨꯅ ꯑꯃꯥꯏꯕ ꯍꯦꯟꯖꯨ ꯅꯍꯥꯒ ꯑꯃꯥꯏꯕ ꯑꯇꯣꯟ ꯁꯅꯥꯒ ꯄꯨꯟꯅ ꯌꯨꯝꯖꯥꯎ ꯑꯗꯨꯒꯤ ꯃꯊꯛ ꯊꯪꯕ ꯀꯥꯁꯤꯡ ꯑꯗꯣꯝꯗ ꯂꯥꯛꯂꯤ꯫ ꯑꯁꯨꯝꯅ ꯃꯈꯣꯏꯅ ꯀꯥ ꯀꯥ ꯈꯨꯗꯤꯡꯒꯤ ꯂꯩꯋꯥ ꯁꯣꯟ ꯁꯣꯟꯗꯨꯅ ꯑꯁꯨꯝ ꯂꯥꯏ ꯈꯣꯏꯔꯝꯂꯛꯄꯗ ꯀꯥ ꯑꯃ ꯌꯧꯔꯛꯂꯤ꯫ ꯀꯥ ꯑꯗꯨꯗ ꯑꯃꯥꯏꯕ ꯍꯦꯟꯖꯨ ꯅꯍꯥꯅ ꯄ꯭ꯔꯞ ꯄ꯭ꯔꯞ ꯆꯪꯁꯤꯜꯂꯤ꯫ ꯑꯗꯨꯒ ꯀꯥ ꯑꯗꯨꯗ ꯃꯥꯅ ꯄꯣꯔꯛꯄ ꯀꯣꯔꯤꯒꯤ ꯈꯨꯖꯥꯏ ꯑꯃ ꯊꯝꯃꯤ꯫ ꯃꯁꯤꯗꯒꯤ ꯂꯩꯋꯥ ꯀꯌꯥ ꯁꯣꯟꯗꯨꯅ ꯑꯃꯥꯏꯕ ꯍꯦꯟꯖꯨ ꯅꯍꯥ ꯑꯃꯗꯤ ꯑꯃꯥꯏꯕ ꯑꯇꯣꯟ ꯁꯅꯥ ꯃꯈꯣꯏ ꯑꯅꯤ ꯀꯥ ꯑꯗꯨꯗꯒꯤ ꯑꯃꯨꯛ ꯄꯨꯟꯅ ꯄꯔꯞ ꯄꯔꯞ ꯊꯣꯔꯛꯂꯤ꯫ ꯃꯁꯤꯗꯒꯤ ꯃꯈꯣꯏ ꯑꯅꯤꯅ ꯀꯥ ꯑꯗꯨꯒꯤ ꯊꯣꯡꯖꯤꯟ ꯄꯥꯟ ꯑꯗꯨꯒꯤ ꯅꯥꯀꯟ ꯅꯥꯀꯟꯗ ꯂꯦꯞꯄꯒ ꯂꯩꯋꯥ ꯀꯌꯥꯃꯔꯨꯝ ꯁꯣꯜꯂꯤ꯫ ꯃꯇꯝ ꯑꯗꯨꯗ ꯃꯐꯝ ꯃꯐꯝ ꯀꯌꯥꯗꯒꯤ ꯃꯨꯁꯤꯟ ꯃꯨꯁꯤꯟ ꯃꯨꯕ ꯃꯩꯈꯨ ꯃꯄꯩ ꯃꯄꯩ ꯄꯥꯏꯁꯤꯜꯂꯛꯇꯨꯅ ꯀꯥ ꯑꯗꯨꯗ ꯃꯔꯤ ꯃꯔꯤ ꯆꯪꯈꯤ꯫ ꯆꯪꯈ꯭ꯔꯤꯕ ꯃꯩꯈꯨꯁꯤꯡ ꯑꯗꯨ ꯀꯣꯔꯤꯒꯤ ꯈꯨꯖꯥꯏ ꯑꯗꯨꯗ ꯂꯣꯏꯅ ꯄꯩꯁꯤꯟꯈꯤ꯫ ꯃꯁꯤꯗꯒꯤ ꯑꯃꯥꯏꯕ ꯍꯦꯟꯖꯨ ꯅꯍꯥꯅ ꯄ꯭ꯔꯞ ꯄ꯭ꯔꯞ ꯆꯪꯁꯤꯜꯂꯒ ꯃꯥꯅ ꯄꯣꯔꯛꯄ ꯐꯤ ꯑꯉꯥꯡꯕ ꯑꯃꯅ ꯀꯨꯞꯁꯤꯟꯈꯤ, ꯑꯗꯨꯒ ꯃꯆꯨ ꯇꯔꯦꯠꯀꯤ ꯂꯪꯍꯨꯝ ꯑꯃꯅ ꯀ꯭ꯔꯛ ꯀ꯭ꯔꯛ ꯂꯥꯎꯅ ꯀꯤꯁꯤꯜꯂꯝꯃꯤ꯫ ꯃꯁꯤꯒꯤ ꯃꯇꯨꯡ ꯑꯃꯥꯏꯕ ꯍꯦꯟꯖꯨ ꯅꯍꯥꯅ, "ꯍꯥꯏ, ꯑꯇꯣꯟ ꯁꯅꯥ, ꯀꯔꯤ ꯌꯦꯡꯉꯤꯕꯅꯣꯅꯦ ꯅꯪꯕꯣ? ꯂꯥꯏꯊꯣꯡ ꯊꯤꯡꯉꯨꯅꯦ ꯑꯇꯣ ꯅꯪꯕꯣ꯫" "ꯍꯣꯏ, ꯍꯣꯏ, ꯑꯣꯖꯥ, ꯑꯩꯁꯤ ꯚꯥꯞ ꯑꯃ ꯏꯇꯧ ꯇꯧꯔꯦꯅꯦ꯫" ꯑꯁꯨꯝꯅ ꯍꯥꯏꯔꯒ ꯃꯆꯤꯟꯗ ꯂꯩꯋꯥ ꯑꯃ ꯁꯣꯜꯂꯤ꯫ ꯑꯗꯨꯒ ꯃꯥꯅ ꯄꯣꯔꯛꯄ ꯁꯤꯟꯗꯨꯔ ꯑꯉꯥꯡꯕ ꯑꯗꯨ ꯊꯣꯡꯖꯤꯟ ꯑꯗꯨꯗ ꯁꯥꯡꯅ ꯖꯣꯔꯣ ꯖꯣꯔꯣ ꯍꯩꯊꯈꯤ꯫ ꯃꯁꯤꯗꯒꯤ ꯑꯃꯥꯏꯕ ꯍꯦꯟꯖꯨ ꯅꯍꯥꯒ ꯑꯃꯥꯏꯕ ꯑꯇꯣꯟ ꯁꯅꯥꯒ ꯃꯈꯣꯏ ꯑꯅꯤꯗꯨ ꯊꯣꯡꯖꯤꯟ ꯄꯥꯟꯗ ꯁꯤꯟꯗꯨꯔꯅ ꯆꯤꯡꯂꯤꯕ ꯂꯩ ꯑꯗꯨ ꯀꯥꯜꯂꯒ ꯃꯄꯥꯟꯗ ꯄꯔꯞ ꯄꯔꯞ ꯊꯣꯔꯛꯏ꯫ ꯑꯗꯨꯒ ꯊꯣꯡ ꯑꯗꯨ ꯂꯣꯟꯁꯤꯟꯈꯤ꯫ ꯃꯁꯤꯗꯒꯤ ꯊꯣꯡ ꯑꯗꯨ ꯂꯣꯟꯁꯤꯜꯂꯒ ꯃꯆꯨ ꯇꯔꯦꯠꯀꯤ ꯂꯪꯍꯨꯝꯅ ꯀꯟꯅ ꯀꯤꯁꯜꯂꯝꯃꯤ꯫ ꯑꯗꯨꯒ ꯃꯈꯣꯏ ꯑꯅꯤ ꯃꯈꯥꯗ ꯄꯔꯞ ꯄꯔꯞ ꯀꯨꯝꯊꯔꯛꯂꯦ꯫ ꯃꯇꯝ ꯑꯗꯨꯗ ꯑꯇꯣꯟ ꯁꯅꯥꯅ, "ꯑꯣꯖꯥ, ꯍꯧꯖꯤꯛꯇꯤ ꯊꯕꯛꯁꯨ ꯂꯣꯏꯔꯕꯅꯤꯅ ꯌꯨꯝꯗ ꯍꯜꯂꯗꯕ ꯅꯠꯇ꯭ꯔꯣ?" "ꯍꯩ, ꯍꯟꯕ ꯌꯥꯗ꯭ꯔꯤ꯫ ꯉꯁꯤ ꯑꯁꯤꯃꯗꯤ ꯃꯐꯝ ꯑꯁꯤꯗ ꯑꯗꯨꯝ ꯂꯩꯔꯗꯕꯅꯤ ꯏꯕꯥꯅꯤ꯫ ꯍꯥꯏ, ꯁꯦ, ꯁꯦ, ꯁꯤꯗ ꯐꯝꯃꯨ, ꯋꯥꯔꯤ ꯁꯥꯁꯤꯅꯦ꯫" "ꯑꯣꯖꯥ, ꯂꯥꯏ ꯈꯨꯔꯨꯝꯕ ꯂꯣꯏꯔꯃꯤꯅ ꯌꯨꯝꯗ ꯍꯜꯂꯒ ꯑꯣꯏꯅ ꯋꯥꯔꯤꯗꯨ ꯁꯥꯟꯅꯔꯁꯤꯕ?" "ꯑꯇꯣꯟ ꯁꯅꯥ, ꯀꯔꯤꯅꯣ ꯅꯪꯅ ꯉꯁꯤ ꯑꯁꯨꯛ ꯌꯥꯝꯅ ꯀꯤꯒꯜꯂꯤꯕꯁꯤꯕꯣ?" "ꯅꯠꯇꯦꯅꯦ, ꯅꯪꯕꯨ ꯑꯃꯥꯏꯕ ꯑꯃ ꯅꯠꯇ꯭ꯔꯕ꯭ꯔꯥ ꯍꯥꯏꯕ?" "ꯑꯣꯖꯥ, ꯀꯤꯕꯒꯤ ꯉꯥꯛꯁꯨ ꯅꯠꯇꯦꯗ꯫ ꯑꯗꯣ ꯑꯣꯖꯥ, ꯍꯧꯖꯤꯛ ꯀꯩꯝꯇ ꯇꯧꯔꯛꯑꯔꯣꯏꯗ꯭ꯔꯣ?" "ꯇꯧꯔꯛꯑꯔꯣꯏ꯫ ꯁꯦ, ꯅꯤꯡꯊꯤꯅ ꯑꯃꯨꯛꯇ ꯐꯝꯃꯨꯅꯦ, ꯑꯩ ꯋꯥ ꯍꯥꯏꯒꯦꯕ꯫ ꯉꯁꯤ ꯑꯩꯈꯣꯏ ꯑꯅꯤꯅ ꯐꯥꯖꯤꯜꯂꯝꯂꯤꯕ ꯊꯋꯥꯏꯁꯤꯡ ꯑꯁꯦ ꯃꯇꯝ ꯑꯃꯗ ꯁꯣꯏꯗꯅ ꯑꯃꯨꯛ ꯅꯥꯟꯊꯣꯔꯛꯈꯤꯅꯤ꯫ ꯃꯇꯝꯗꯨꯗ ꯅꯪꯅ ꯂꯩꯇꯥꯏꯅꯔꯒ ꯊꯋꯥꯏꯁꯤꯡ ꯑꯁꯤ ꯑꯔꯥꯟ ꯈꯨꯕꯝ ꯐꯪꯍꯜꯂꯨꯀꯣ꯫" "ꯑꯦ, ꯑꯣꯖꯥ, ꯑꯣꯖꯥꯅ ꯑꯗꯨꯝ ꯂꯣꯏꯁꯤꯟꯕꯤꯔꯝꯕꯗ ꯀꯔꯤ ꯀꯥꯏꯒꯦ?" "ꯍꯩ, ꯌꯥꯗꯦ, ꯌꯥꯗꯦ꯫ ꯃꯈꯣꯏꯒꯤ ꯃꯇꯤꯛ ꯃꯌꯥꯏꯁꯤ ꯌꯥꯝꯅ ꯀꯜꯂꯤ꯫ ꯑꯗꯨꯅ ꯍꯧꯖꯤꯛ ꯍꯧꯖꯤꯛ ꯂꯣꯏꯁꯤꯟꯕꯗ ꯑꯩꯈꯣꯏꯒꯤ ꯈꯨꯗꯣꯡ ꯆꯥꯔꯣꯏ꯫ ꯑꯗꯨꯅ ꯃꯇꯝ ꯑꯃ ꯉꯥꯏꯕ ꯇꯥꯕꯅꯤꯀꯣ꯫ ꯃꯇꯝꯗꯨꯗꯗꯤ ꯑꯩꯁꯦ ꯁꯤꯈꯤꯕꯁꯨ ꯌꯥꯏ꯫ ꯑꯗꯨꯅ ꯅꯪꯅ ꯂꯣꯏꯁꯤꯟꯒꯗꯕꯅꯤ ꯀꯣ꯫ ꯍꯥꯏ ꯍꯥꯏ, ꯉꯁꯤ ꯀꯤꯔꯤꯕ ꯑꯁꯤꯒꯨꯝꯅ ꯀꯤꯕꯗꯤ ꯌꯥꯔꯣꯏꯀꯣ, ꯑꯇꯣꯟ ꯁꯅꯥ꯫" "ꯑꯣꯖꯥ, ꯃꯇꯝꯗꯨꯗꯗꯤ ꯑꯩꯁꯨ ꯀꯤꯔꯣꯏꯗ꯫" "ꯑꯗꯨꯅꯤ, ꯀꯤꯐꯝ ꯊꯣꯛꯇꯦ꯫ ꯃꯈꯣꯏꯕꯨ ꯂꯥꯛꯁꯤꯟꯅꯕ ꯂꯩꯋꯥꯗꯤ ꯅꯪꯁꯨ ꯈꯪꯂꯤꯕꯅꯤꯗꯣ꯫" "ꯍꯣꯏ ꯑꯣꯖꯥ꯫ ꯑꯗꯨ ꯍꯧꯖꯤꯛ ꯑꯩꯈꯣꯏꯅ ꯃꯐꯝꯁꯤꯗ ꯂꯩꯔꯤꯁꯤꯕꯨ ꯀꯔꯤ ꯃꯔꯝꯒꯤꯅꯣ ꯑꯣꯖꯥ?" "ꯃꯈꯥ ꯇꯥꯅ ꯀꯔꯤ ꯀꯔꯤ ꯇꯧꯔꯛꯄꯒꯦ ꯌꯦꯡꯂꯤꯕꯅꯤ꯫ ꯉꯁꯤ ꯑꯁꯤꯗ ꯀꯔꯤꯝꯇ ꯇꯧꯔꯛꯇ꯭ꯔꯕꯗꯤ ꯌꯨꯝ ꯑꯁꯤꯗ ꯃꯤ ꯂꯩꯕ ꯌꯥꯒꯗꯧꯔꯤꯕꯅꯤ꯫" ꯑꯁꯨꯝꯅ ꯍꯥꯏꯅꯗꯨꯅ ꯃꯐꯝ ꯑꯗꯨꯗ ꯑꯃꯥꯏꯕ ꯍꯦꯟꯖꯨ ꯅꯍꯥ ꯑꯃꯗꯤ ꯑꯃꯥꯏꯕ ꯑꯇꯣꯟ ꯁꯅꯥ ꯃꯈꯣꯏ ꯑꯅꯤ ꯋꯥꯔꯤ ꯁꯥꯟꯅ ꯁꯥꯟꯅ ꯂꯩꯈꯤ꯫ ꯃꯈꯣꯏꯅ ꯑꯗꯨꯝꯅ ꯂꯩꯔꯤꯉꯩ ꯌꯨꯝ ꯑꯗꯨꯗ ꯀꯩꯁꯨ ꯇꯧꯔꯛꯈꯤꯗꯦ꯫ ꯑꯁꯨꯝꯅ ꯃꯇꯝꯗꯨ ꯍꯧꯈ꯭ꯔꯦ꯫ ꯅꯣꯡꯁꯨ ꯉꯥꯜꯂꯛꯂꯦ꯫ ꯑꯃꯥꯏꯕ ꯑꯅꯤ ꯑꯗꯨ ꯋꯥꯔꯤ ꯁꯥꯟꯅ ꯁꯥꯟꯅ ꯌꯨꯝ ꯑꯗꯨꯗꯒꯤ ꯊꯣꯔꯛꯏ꯫ ꯃꯈꯣꯏ ꯑꯅꯤꯅ ꯋꯥꯔꯤ ꯁꯥꯟꯅ ꯁꯥꯟꯅ ꯊꯣꯔꯛꯄꯗ ꯂꯩꯀꯥꯏ ꯃꯤꯌꯥꯝ ꯑꯃꯗꯤ ꯌꯨꯝ ꯑꯗꯨꯒꯤ ꯃꯄꯨ ꯑꯣꯏꯔꯤꯕ ꯑꯗꯨꯅ ꯍꯧꯖꯤꯛꯇꯤ ꯀꯩꯁꯨ ꯇꯧꯔꯔꯣꯏꯗ꯭ꯔꯥ ꯍꯥꯏꯅ ꯍꯪꯈꯤ꯫ ꯃꯗꯨꯗ ꯑꯃꯥꯏꯕ ꯍꯦꯟꯖꯨ ꯅꯍꯥꯅ ꯀꯩꯁꯨ ꯇꯧꯔꯔꯣꯏ, ꯇꯧꯒꯗꯕꯨ ꯌꯨꯝ ꯑꯁꯤꯗ ꯂꯩꯒꯦ ꯍꯥꯏꯔꯕꯗꯤ ꯌꯨꯝ ꯑꯗꯨꯒꯤ ꯃꯊꯛ ꯊꯪꯕ ꯗꯣꯂꯥꯟꯗ ꯁꯣ ꯂꯣꯜꯂꯒ ꯂꯩꯔꯤꯕ ꯀꯥ ꯑꯗꯨ ꯁꯣ ꯍꯥꯡꯗꯣꯛꯀꯅꯨ ꯍꯥꯏꯔꯝꯂꯒ ꯁꯣ ꯑꯗꯨ ꯌꯨꯝꯕꯨ ꯑꯗꯨꯗ ꯄꯤꯔꯝꯂꯒ ꯑꯃꯥꯏꯕ ꯍꯦꯟꯖꯨ ꯅꯍꯥ ꯑꯃꯗꯤ ꯑꯃꯥꯏꯕ ꯑꯇꯣꯟ ꯁꯅꯥ ꯃꯈꯣꯏ ꯑꯅꯤ ꯍꯟꯈ꯭ꯔꯦ꯫ ꯃꯁꯤꯒꯤ ꯃꯇꯨꯡ ꯃꯇꯝ ꯈꯔ ꯍꯧꯈ꯭ꯔꯦ꯫ ꯌꯨꯝ ꯑꯗꯨꯗ ꯃꯤ ꯂꯩꯕ ꯀꯤꯕꯗꯒꯤ ꯀꯅꯥ ꯑꯃꯠꯇꯗꯤ ꯂꯩꯅꯗꯦ ꯑꯃꯗꯤ ꯌꯨꯝ ꯑꯗꯨꯗ ꯆꯪꯕ ꯐꯥꯎꯕ ꯆꯪꯅꯗꯦ꯫ ꯌꯨꯝ ꯑꯗꯨꯒꯤ ꯃꯅꯥꯛ ꯅꯛꯁꯤꯟꯕ ꯐꯥꯎꯕ ꯀꯤꯅꯈꯤ꯫ ꯃꯇꯝꯗꯤ ꯑꯁꯨꯝ ꯑꯁꯨꯝ ꯍꯧꯈꯤꯕꯅ ꯃꯌꯥꯝꯁꯨ ꯌꯨꯝ ꯑꯗꯨꯒꯤ ꯃꯔꯝꯗ ꯊꯣꯏꯅ ꯈꯟꯅꯈꯤꯗ꯭ꯔꯦ꯫ ꯅꯣꯡꯃ ꯅꯨꯃꯤꯗꯥꯡ ꯑꯃ ꯕꯤꯃꯥꯜꯅ ꯆꯥꯛꯈꯨꯝꯗ ꯆꯥꯛ ꯊꯣꯡꯂꯤꯕꯤ ꯃꯃꯥꯗ, "ꯏꯃꯥ, ꯑꯩꯈꯣꯏ ꯂꯝꯄꯥꯛꯀꯤ ꯃꯅꯥꯛꯇ ꯂꯩꯕ ꯌꯨꯝꯗꯣ ꯃꯤꯅ ꯚꯨꯠ ꯃꯀꯣꯜꯅꯦꯅ ꯍꯥꯏꯅꯩ, ꯆꯨꯝꯕ꯭ꯔꯣ?" "ꯆꯨꯝꯃꯤ, ꯆꯨꯝꯃꯤ꯫ ꯆꯪꯉꯨ ꯂꯥꯎꯅꯨꯀꯣ ꯏꯕꯨꯡꯉꯣ꯫ ꯕꯣꯜ ꯇꯥꯁꯤꯟꯈ꯭ꯔꯁꯨ ꯈꯨꯜꯂꯨꯅꯨ꯫ ꯃꯅꯥꯛꯇꯒꯅꯦ ꯌꯥꯝ ꯅꯛꯁꯤꯜꯂꯨꯅꯨꯀꯣ꯫" "ꯆꯪꯉꯣꯏꯗ ꯏꯃꯥ, ꯌꯨꯝ ꯑꯗꯨꯒꯤ ꯑꯀꯣꯏꯕꯗꯨꯗ ꯇꯔꯥꯅ ꯈꯥꯖꯤꯜꯂꯤꯗꯨꯗꯤ, ꯑꯩꯈꯣꯏꯅ ꯆꯪꯕꯁꯨ ꯉꯝꯃꯣꯏꯗ꯫" "ꯍꯣꯏꯅꯦ, ꯍꯣꯏꯅꯦ, ꯑꯗꯨꯕꯨ ꯍꯥꯏꯕ, ꯅꯃꯥꯟꯅꯕ ꯄꯤꯟꯇꯨꯁꯨ ꯌꯨꯝ ꯑꯗꯨꯗ ꯕꯣꯜ ꯈꯨꯟꯕ ꯆꯪꯂꯨꯕꯗꯒꯤ ꯂꯥꯏ ꯊꯦꯡꯅꯗꯅ ꯍꯧꯖꯤꯛ ꯉꯥꯎꯔꯤ ꯐꯔꯤ ꯇꯧꯔꯒ ꯂꯩꯔꯤꯁꯤ ꯈꯪꯉꯦꯗꯅ?" "ꯑꯦ, ꯏꯃꯥ, ꯃꯥꯅ ꯉꯥꯎꯔꯤꯗꯣ ꯌꯨꯝꯁꯤꯗ ꯆꯪꯂꯨꯕꯗꯒꯤꯔꯣ?" "ꯍꯣꯏꯅꯦ, ꯍꯣꯏꯅꯦ, ꯆꯪꯂꯨꯕꯗꯒꯤꯅꯤꯅꯦ꯫ ꯍꯥꯏ, ꯆꯪꯉꯨꯅꯨꯀꯣ꯫" ꯑꯁꯨꯝꯅ ꯋꯥꯔꯤ ꯁꯥꯟꯅ ꯁꯥꯟꯅ ꯆꯥꯛ ꯊꯣꯡꯂꯛꯄꯅ ꯆꯥꯛ ꯊꯣꯡꯕꯁꯨ ꯂꯣꯏꯔꯛꯂꯦ꯫ ꯑꯗꯨꯅ ꯕꯤꯃꯥꯜꯗ ꯃꯥꯒꯤ ꯃꯃꯥꯅ ꯃꯌꯥꯝꯗ ꯆꯥꯛ ꯆꯥꯅꯕꯒꯤ ꯍꯥꯏꯔꯨꯔꯣ ꯍꯥꯏꯗꯨꯅ ꯍꯥꯏꯕꯗꯒꯤ ꯃꯍꯥꯛꯅ ꯍꯥꯏꯕ ꯂꯥꯛꯂꯤ꯫ ꯃꯇꯝ ꯑꯗꯨꯗ ꯃꯥꯒꯤ ꯃꯄꯥ, ꯃꯄꯨ, ꯃꯕꯣꯛ, ꯃꯆꯦ ꯑꯃꯗꯤ ꯃꯌꯥꯝꯕꯁꯤꯡ ꯑꯗꯨ ꯐꯤꯂꯝ ꯌꯦꯡꯗꯨꯅ ꯂꯩꯔꯝꯃꯤ꯫ ꯕꯤꯃꯥꯜꯅ ꯃꯌꯥꯝꯗ ꯆꯥꯛ ꯆꯥꯅꯕ ꯍꯥꯏꯕꯗꯒꯤ ꯃꯌꯥꯝꯁꯨ ꯐꯨꯛ ꯐꯨꯛ ꯍꯧꯒꯠꯅꯗꯨꯅ ꯆꯥꯛꯈꯨꯝꯂꯣꯝꯗ ꯂꯥꯛꯏ꯫ ꯃꯇꯝ ꯑꯗꯨꯗ ꯕꯤꯃꯥꯜꯒꯤ ꯃꯅꯥꯀꯣꯡꯗ ꯀꯔꯤꯅꯣ ꯑꯃꯅ ꯀꯛ ꯀꯛ ꯊꯤꯜꯂꯛꯈꯤ꯫ ꯃꯗꯨꯗ ꯕꯤꯃꯥꯜꯗꯨ ꯈꯪꯗꯨꯅ ꯀꯣꯏꯂꯥꯎ ꯂꯥꯎꯏ꯫ ꯃꯗꯨꯗ ꯃꯥꯒꯤ ꯃꯌꯥꯝꯕ ꯑꯗꯨꯅ ꯀꯟꯅ ꯅꯣꯛꯂꯒ, "ꯐꯥꯒꯤ ꯇꯧꯕꯅꯤꯗ" ꯍꯥꯏꯅ ꯅꯣꯛꯏ꯫ ꯃꯗꯨꯗ ꯕꯤꯃꯥꯜꯅ, "ꯑꯁ, ꯐꯥꯒꯤ ꯐꯥꯎꯗꯤ ꯊꯋꯥꯏ ꯃꯥꯡꯒꯦ ꯇꯧꯏꯍꯦ!" ꯑꯁꯨꯝꯅ ꯍꯥꯏꯅꯔꯒ ꯃꯌꯥꯝꯗꯨ ꯋꯥ ꯋꯥ ꯅꯣꯛꯂꯒ ꯂꯥꯛꯄꯅ ꯆꯥꯛꯈꯨꯝ ꯌꯧꯔꯗꯨꯅ ꯃꯈꯣꯏ ꯆꯥꯛ ꯆꯥꯔꯤ꯫ ꯃꯁꯤꯒꯤ ꯃꯇꯨꯡ ꯆꯥꯛꯆꯥ ꯇꯣꯛꯂꯒ ꯃꯌꯥꯝ ꯑꯗꯨ ꯃꯥꯒꯤ ꯃꯥꯒꯤ ꯊꯣꯛꯄ ꯆꯠꯅꯈ꯭ꯔꯦ꯫ ꯃꯇꯝ ꯑꯗꯨꯗ ꯕꯤꯃꯥꯜꯅ ꯃꯃꯥꯗ, "ꯏꯃꯥ, ꯑꯩꯈꯣꯏꯒꯤ ꯌꯨꯝꯁꯤꯗꯤ ꯚꯨꯠ ꯂꯩꯇ꯭ꯔꯣ?" "ꯍꯥꯏ, ꯀꯥꯏꯗꯩ ꯚꯨꯠꯅꯣ? ꯃꯁꯤꯗꯤ, ꯆꯠꯂꯨ, ꯆꯠꯂꯨ, ꯇꯨꯝꯃꯨꯆꯣ, ꯆꯠꯂꯨ꯫" ꯑꯁꯨꯝꯅ ꯍꯥꯏꯕꯗꯒꯤ ꯕꯤꯃꯥꯜꯗꯨ ꯇꯨꯝꯕ ꯆꯪꯈ꯭ꯔꯦ꯫ ꯑꯁꯨꯝꯅ ꯃꯇꯝꯗꯨ ꯍꯧꯈꯤꯗꯨꯅ ꯑꯍꯤꯡꯒꯤ ꯃꯇꯝ ꯑꯣꯏꯔꯛꯈꯤ꯫ ꯃꯇꯝ ꯑꯗꯨꯗ ꯕꯤꯃꯥꯜꯅ ꯃꯪ ꯑꯃ ꯃꯪꯂꯝꯃꯤ꯫ ꯃꯪ ꯑꯗꯨꯗ ꯃꯍꯥꯛ ꯌꯨꯝ ꯑꯃꯗ ꯆꯪꯂꯝꯃꯤ꯫ ꯌꯨꯝ ꯑꯗꯨ ꯌꯥꯝꯅ ꯆꯥꯎꯏ꯫ ꯌꯨꯝ ꯑꯗꯨꯒꯤ ꯃꯅꯨꯡ ꯑꯗꯨꯗ ꯃꯤ ꯀꯅꯥ ꯑꯃꯠꯇ ꯂꯩꯔꯝꯗꯦ꯫ ꯃꯁꯤꯗꯒꯤ ꯃꯍꯥꯛꯅ ꯌꯨꯝ ꯑꯗꯨꯒꯤ ꯀꯥ ꯀꯥ ꯈꯨꯗꯤꯡꯒꯤ ꯆꯪ ꯆꯪꯗꯨꯅ ꯀꯅꯥ ꯀꯅꯥ ꯂꯩꯕ ꯖꯥꯠꯅꯣ ꯍꯥꯏꯗꯨꯅ ꯑꯁꯨꯝ ꯌꯦꯡꯉꯤ꯫ ꯃꯍꯥꯛꯅ ꯑꯁꯨꯝꯅ ꯌꯦꯡꯉꯛꯄꯗ ꯀꯥ ꯑꯃꯗ ꯅꯨꯄꯤ ꯑꯃ ꯇꯨꯝꯂꯒ ꯂꯩꯔꯝꯃꯤ꯫ ꯅꯨꯄꯤ ꯑꯗꯨꯒꯤ ꯃꯃꯥꯏ ꯑꯗꯨ ꯐꯛꯂꯥꯡꯗ ꯑꯣꯟꯁꯤꯜꯂꯒ ꯇꯨꯝꯂꯝꯃꯤ꯫ ꯃꯗꯨꯗ ꯕꯤꯃꯥꯜꯅ ꯅꯨꯄꯤ ꯑꯗꯨꯕꯨ ꯀꯟꯅ ꯀꯟꯅ ꯀꯧꯈꯤ꯫ ꯅꯨꯄꯤ ꯑꯗꯨ ꯃꯃꯥꯏ ꯁꯨꯡꯂꯩ ꯂꯩꯊꯣꯔꯛꯇꯦ꯫ ꯑꯗꯨꯕꯨ ꯕꯤꯃꯥꯜꯅ ꯀꯧꯕꯗꯤ ꯂꯦꯞꯄꯝꯗꯦ꯫ ꯃꯍꯥꯛꯅ ꯑꯁꯨꯝꯅ ꯀꯟꯅ ꯀꯟꯅ ꯀꯧꯕ ꯑꯗꯨꯗ ꯇꯥꯏꯕꯪ ꯐꯥꯎꯔꯗꯨꯅ ꯀꯟꯅ ꯀꯟꯅ ꯀꯧꯈꯤ꯫ ꯃꯍꯥꯛꯅ ꯑꯁꯨꯝꯅ ꯀꯟꯅ ꯀꯟꯅ ꯀꯧꯕ ꯑꯗꯨꯗ ꯃꯥꯒꯤ ꯃꯃꯥꯅ ꯇꯥꯔꯗꯨꯅ ꯕꯤꯃꯥꯜꯕꯨ ꯍꯧꯗꯣꯛꯂꯝꯃꯤ꯫ ꯃꯗꯨꯗ ꯕꯤꯃꯥꯜꯅ ꯐꯨꯛ ꯍꯧꯒꯠꯂꯛꯂꯒ, "ꯀꯩꯗꯧꯔꯒꯦ ꯏꯃꯥ?" ꯍꯥꯏꯅ ꯍꯪꯉꯤ꯫ ꯃꯗꯨꯗ ꯃꯃꯥꯅ, "ꯍꯥꯏ, ꯅꯪ ꯍꯧꯖꯤꯛꯇ ꯀꯟꯅ ꯀꯟꯅ ꯀꯧꯈꯤꯗꯨꯗꯤ?" ꯍꯥꯏꯅ ꯍꯪꯉꯤ꯫ ꯃꯗꯨꯗ ꯚꯤꯃꯥꯅ, "ꯑꯁ, ꯀꯥꯟꯅꯗꯕꯗ, ꯅꯨꯄꯤ ꯎꯅꯔꯝꯗꯥꯏꯗ ꯐꯔꯛ ꯊꯤꯕ!" ꯑꯁꯤ ꯍꯥꯏꯔꯝꯃꯒ ꯑꯃꯨꯛ ꯇꯨꯝꯈꯤ꯫ ꯃꯗꯨꯗ ꯃꯃꯥꯅ, "ꯃꯁꯤꯗꯤ," ꯑꯁꯨꯝꯅ ꯍꯥꯏꯔꯒ ꯃꯍꯥꯛꯁꯨ ꯇꯨꯝꯈꯤ꯫ ꯑꯁꯨꯝꯅ ꯑꯁꯨꯝ ꯍꯧꯈꯤꯕꯅ ꯍꯧꯖꯤꯛꯇꯤ ꯕꯤꯃꯥꯟꯁꯨ ꯄꯥꯈꯪ ꯐꯥꯔꯛꯂꯦ꯫ ꯅꯣꯡꯃ ꯃꯥꯒꯤ ꯃꯃꯥꯟꯅꯕ ꯈꯔ ꯄꯨꯜꯂꯒ ꯋꯥꯔꯤ ꯁꯥꯟꯅꯔꯝꯃꯤ꯫ ꯃꯗꯨꯗ ꯃꯈꯣꯏꯅ ꯍꯥꯏꯅꯩ, "ꯚꯥꯏ ꯑꯦꯂꯦꯛꯁ, ꯑꯩꯈꯣꯏꯒꯤ ꯂꯩꯀꯥꯏꯗ ꯂꯩꯔꯤꯕ ꯀꯣꯅꯨꯡ ꯃꯥꯟꯕ ꯌꯨꯝ ꯑꯁꯦ ꯃꯤꯅ ꯍꯥꯏꯅꯕꯗ ꯃꯅꯨꯡꯗ ꯁꯅꯥ ꯂꯨꯄꯥ ꯃꯌꯥꯝ ꯑꯃ ꯂꯩ ꯍꯥꯏꯅꯩꯅꯦ꯫ ꯉꯍꯥꯟꯋꯥꯏꯗ ꯌꯨꯝꯁꯦ ꯅꯤꯡꯊꯧꯒꯤ ꯂꯣꯏꯁꯪꯗ ꯊꯕꯛ ꯇꯧꯔꯝꯕ ꯃꯟꯇ꯭ꯔꯤ ꯑꯃꯒꯤ ꯌꯨꯝ ꯑꯣꯏꯔꯝꯃꯦꯅ ꯍꯥꯏ꯫ ꯀꯣꯅꯨꯡꯗꯧꯅ ꯁꯥꯕꯅꯤꯅ ꯃꯌꯥꯝꯅ ꯀꯣꯅꯨꯡꯒꯤ ꯌꯨꯝ ꯍꯥꯏꯅꯁꯨ ꯍꯥꯏꯅꯩꯅ ꯍꯥꯏ꯫ ꯃꯥꯅ ꯄꯩꯁꯤꯜꯂꯝꯕ ꯁꯅꯥ ꯂꯨꯄꯥ ꯃꯌꯥꯝ ꯑꯃ ꯌꯨꯝꯁꯤꯒꯤ ꯀꯥ ꯀꯥ ꯈꯨꯗꯤꯡꯒꯤ ꯂꯩꯌꯦꯅ ꯍꯥꯏꯔꯤ꯫ ꯃꯗꯨ ꯑꯃꯨꯛꯇꯪ ꯂꯧꯊꯣꯛꯎꯁꯤ ꯍꯥꯏꯕ꯭ꯔꯣ?" "ꯑꯦ, ꯚꯥꯏ ꯊꯥꯕꯜ, ꯑꯗꯨꯒꯤ ꯋꯥꯗꯨꯗꯤ ꯀꯅꯥꯅ ꯍꯥꯏꯕ?" "ꯍꯣ, ꯏꯄꯨ ꯁꯪꯀꯤꯠꯅ ꯍꯥꯏꯔꯤꯅꯦ꯫ ꯃꯥꯅ ꯍꯥꯏꯕꯗ ꯁꯅꯥ ꯂꯨꯄꯥꯁꯤꯡ ꯑꯗꯣ ꯂꯥꯏꯅ ꯁꯪꯍꯜꯂꯤꯅ ꯍꯥꯏ꯫ ꯑꯗꯨꯅ ꯑꯌꯨꯛ ꯅꯨꯡꯊꯤꯜꯗꯗꯤ ꯀꯩꯝꯇ ꯇꯧꯗꯦ, ꯅꯨꯡꯗꯥꯡ ꯅꯨꯡꯗꯥꯡ ꯈꯛꯇꯪ ꯇꯧꯕꯅꯦꯅ ꯍꯥꯏꯔꯤꯅꯦ꯫ ꯑꯗꯣ ꯀꯝꯗꯧꯕ?" "ꯊꯥꯕꯜ, ꯑꯩꯗꯤ ꯅꯪꯒꯤ ꯋꯥꯗꯣ ꯊꯥꯖꯗꯦꯍꯦ꯫ ꯃꯤꯅ ꯚꯨꯠ ꯃꯀꯣꯟꯅꯦꯅ ꯆꯪꯅꯗꯕ ꯌꯨꯝꯁꯤꯕꯨ ꯁꯅꯥ ꯂꯩ ꯀꯥꯏꯅ ꯑꯣꯏꯔꯣꯏ ꯄꯥꯔꯣꯏꯗꯕ꯫ ꯁꯅꯥ ꯂꯨꯄꯥ ꯂꯩꯔꯒ ꯀꯔꯤꯒꯤ ꯃꯤ ꯂꯩꯇ꯭ꯔꯤꯕ? ꯃꯟꯇ꯭ꯔꯤꯗꯨꯒꯤ ꯁꯥꯒꯩ ꯅꯥꯇꯩ ꯀꯅꯥꯝ ꯂꯩꯇ꯭ꯔꯕꯣ?" "ꯑꯦ, ꯚꯥꯏ ꯕꯤꯃꯥꯟ, ꯅꯪꯗꯤ ꯀꯔꯤ ꯊꯥꯖꯅꯤꯒꯦ? ꯅꯪꯗꯤ ꯚꯨꯠ ꯍꯥꯏꯔꯗꯤ ꯅꯀ꯭ꯂꯥꯛ ꯅꯤꯛꯄ ꯃꯤꯅꯤꯗꯣ꯫ ꯍꯣꯅꯦ, ꯃꯟꯇ꯭ꯔꯤꯗꯣ ꯃꯆꯥ ꯑꯃꯠꯇ ꯌꯥꯎꯖꯗꯦ, ꯑꯗꯨꯅ ꯌꯨꯝꯁꯤ ꯃꯨꯠꯂꯤꯕ꯫ ꯃꯥꯅ ꯁꯅꯥꯁꯤꯡꯗꯣ ꯀꯅꯥꯝꯇꯅ ꯂꯧꯕ ꯉꯝꯗꯅꯕꯅ ꯂꯩꯕꯥꯛ ꯇꯧꯔꯒ ꯌꯨꯝꯁꯤ ꯊꯅꯝꯕ, ꯑꯗꯨꯒꯤꯅꯤ ꯇꯝꯅꯩꯁꯦ꯫ ꯑꯗꯣ ꯈꯜꯂꯨ, ꯀꯔꯤꯒꯨꯝꯕ ꯁꯅꯥ ꯂꯨꯄꯥ ꯃꯌꯥꯝꯗꯨ ꯐꯪꯉꯗꯤ ꯑꯩꯈꯣꯏ ꯑꯩꯈꯣꯏꯒꯤ ꯒꯥꯔꯤ ꯑꯃꯃꯝꯗꯤ ꯂꯩꯕ ꯌꯥꯏꯗꯅ, ꯏꯃꯥ ꯏꯄꯥꯗꯁꯨ ꯍꯥꯏꯗ꯭ꯔꯁꯨ ꯌꯥꯕ꯫" ꯑꯁꯨꯝꯅ ꯊꯥꯕꯜꯅ ꯍꯧꯗꯣꯔꯛꯂꯤꯕ ꯋꯥꯐꯝ ꯑꯗꯨꯗ ꯃꯌꯥꯝꯁꯨ ꯋꯥꯈꯜ ꯑꯃ ꯈꯜꯂꯝꯃꯤ꯫ ꯃꯁꯤꯗꯒꯤ ꯃꯈꯣꯏ ꯃꯌꯥꯝꯅ ꯍꯣꯔꯦꯟ ꯅꯨꯡꯗꯥꯡ ꯍꯦꯛꯇ ꯆꯪꯂꯁꯤ ꯍꯥꯏꯗꯨꯅ ꯋꯥꯔꯦꯞꯅꯔꯤ꯫ ꯃꯗꯨꯗ ꯚꯤꯃꯥꯟꯅ, "ꯍꯣꯔꯦꯟ ꯅꯨꯡꯗꯥꯡꯗꯤ ꯌꯥꯔꯣꯏꯗ꯫ ꯑꯗꯨꯅ ꯍꯪꯆꯤꯠ ꯑꯩꯈꯣꯏ ꯂꯩꯀꯥꯏꯒꯤ ꯂꯤꯂꯥ ꯇꯧꯕ ꯅꯨꯃꯤꯠ ꯑꯁꯤꯗ ꯑꯣꯏꯅ ꯇꯧꯔꯁꯤ꯫ ꯏꯃꯥꯈꯣꯏꯅꯁꯨ ꯆꯤꯡꯅꯗꯅꯕ, ꯍꯥ?" ꯚꯤꯃꯥꯟꯅ ꯍꯧꯗꯣꯔꯛꯂꯤꯕ ꯋꯥꯐꯝ ꯑꯗꯨꯗ ꯃꯌꯥꯝꯅꯁꯨ ꯑꯗꯨꯅ ꯐꯔꯅꯤ ꯍꯥꯏꯅꯗꯨꯅ ꯌꯥꯅꯔꯤ꯫ ꯃꯔꯝ ꯑꯁꯤꯗꯒꯤ ꯃꯈꯣꯏ ꯂꯩꯀꯥꯏꯒꯤ ꯂꯤꯂꯥ ꯇꯧꯕ ꯅꯨꯃꯤꯠ ꯑꯗꯨ ꯉꯥꯏꯅꯈ꯭ꯔꯤ꯫ ꯑꯁꯨꯝꯅ ꯃꯇꯝꯗꯨ ꯍꯧꯈꯤꯕꯅ ꯍꯧꯖꯤꯛꯇꯤ ꯂꯤꯂꯥ ꯇꯧꯕ ꯅꯨꯃꯤꯠ ꯑꯗꯨ ꯌꯧꯔꯛꯂꯦ꯫ ꯚꯤꯃꯥꯟ ꯍꯣꯏꯒꯤ ꯀꯥꯡꯕꯨ ꯑꯗꯨꯁꯨ ꯌꯨꯝ ꯑꯗꯨꯗ ꯆꯪꯅꯅꯕ ꯁꯦꯝ ꯁꯥꯔꯛꯏ꯫ ꯄꯨꯟꯅ ꯃꯈꯣꯏ ꯃꯔꯤꯅꯤ꯫ ꯃꯁꯤꯗꯒꯤ ꯃꯈꯣꯏ ꯌꯨꯝ ꯑꯗꯨꯒꯤ ꯃꯅꯥꯛꯇ ꯂꯩꯔꯒ ꯇꯥꯟꯖꯥ ꯑꯃ ꯑꯁꯨꯝ ꯌꯦꯡꯉꯤ꯫ ꯃꯁꯤꯗꯒꯤ ꯂꯤꯂꯥꯁꯨ ꯍꯧꯈ꯭ꯔꯦ꯫ ꯃꯈꯣꯏ ꯃꯃꯥꯟꯅꯕ ꯃꯔꯤ ꯑꯗꯨꯁꯨ ꯌꯨꯝ ꯑꯗꯨꯒꯤ ꯈꯥꯖꯤꯜꯂꯤꯕ ꯇꯔꯥꯁꯤꯡ ꯑꯗꯨꯗꯒꯤ ꯂꯤꯁꯤꯜꯂꯛꯏ꯫ ꯑꯁꯨꯝꯅ ꯂꯤꯁꯤꯜꯂꯛꯂꯕ ꯃꯇꯨꯡ ꯃꯈꯣꯏꯅ ꯄꯥꯏꯅꯔꯤꯕ ꯇꯣꯔꯆꯂꯥꯏꯠꯁꯤꯡ ꯑꯗꯨ ꯀꯥꯞ ꯀꯥꯞꯇꯨꯅ ꯌꯨꯝ ꯑꯗꯨꯒꯤ ꯃꯅꯨꯡꯗ ꯆꯪꯉꯛꯏ꯫ ꯌꯨꯝ ꯑꯗꯨꯒꯤ ꯊꯣꯡꯖꯥꯎ ꯑꯗꯨ ꯁꯣ ꯂꯣꯟꯖꯔꯕꯁꯨ ꯃꯊꯛꯂꯣꯝꯗꯒꯤ ꯆꯪꯐꯝ ꯂꯩ꯫ ꯃꯗꯨꯗ ꯃꯈꯣꯏꯅ ꯀꯩꯔꯥꯛ ꯑꯃ ꯊꯥꯔꯒ ꯀꯥꯈꯠꯂꯛꯂꯒ ꯌꯨꯝ ꯑꯗꯨꯒꯤ ꯃꯅꯨꯡꯗ ꯆꯪꯉꯛꯏ꯫ ꯃꯈꯣꯏꯅ ꯌꯨꯝ ꯑꯗꯨꯒꯤ ꯃꯊꯛ ꯊꯪꯕ ꯗꯂꯥꯟ ꯑꯗꯨꯗ ꯍꯦꯛ ꯆꯪꯉꯛꯄꯗ ꯃꯈꯣꯏ ꯃꯈꯣꯏꯒꯤ ꯃꯁꯥꯗ ꯀꯔꯤꯒꯨꯝꯕ ꯏꯍꯩ ꯍꯩꯅꯗꯕ ꯑꯃ ꯐꯥꯎꯖꯩ꯫ ꯑꯗꯨꯕꯨ ꯃꯈꯣꯏ ꯃꯔꯤ ꯁꯨꯕꯅꯤꯅ ꯀꯌꯥ ꯊꯣꯏꯅꯗꯤ ꯀꯤꯈꯤꯗꯦ꯫ ꯃꯈꯣꯏꯅ ꯌꯨꯝ ꯑꯗꯨꯒꯤ ꯃꯊꯛ ꯊꯪꯕ ꯗꯂꯥꯟ ꯑꯗꯨꯒꯤ ꯀꯥ ꯀꯥ ꯈꯨꯗꯤꯡꯒꯤ ꯆꯪ ꯆꯪꯗꯨꯅ ꯀꯔꯤ ꯂꯩꯕꯖꯥꯠꯅꯣ ꯍꯥꯏꯗꯨꯅ ꯑꯁꯨꯝ ꯌꯦꯡꯉꯛꯄꯗ ꯃꯃꯜ ꯇꯥꯡꯕ ꯂꯩꯇꯦꯡ ꯀꯌꯥ ꯊꯦꯡꯅꯈꯤ꯫ ꯃꯗꯨꯒꯤ ꯄꯣꯠꯂꯝꯁꯤꯡ ꯑꯗꯨ ꯃꯈꯣꯏꯅ ꯄꯨꯔꯛꯄ ꯑꯆꯧꯕ ꯈꯥꯎ ꯑꯃꯗ ꯍꯥꯞꯆꯤꯜꯂꯤ꯫ ꯑꯗꯨꯒ ꯃꯈꯥ ꯇꯥꯅ ꯑꯁꯨꯝ ꯊꯤꯔꯛꯏ꯫ ꯃꯈꯣꯏꯅ ꯑꯁꯨꯝꯅ ꯃꯊꯪꯒꯤ ꯀꯥ ꯑꯃꯗ ꯑꯃꯨꯛ ꯆꯪꯕꯗ ꯎꯄꯨ ꯑꯃ ꯊꯦꯡꯅꯈꯤ꯫ ꯎꯄꯨ ꯑꯗꯨ ꯃꯈꯣꯏꯅ ꯐꯛꯀꯥꯏꯔꯒ ꯍꯥꯡꯗꯣꯛꯂꯒ ꯌꯦꯡꯕꯗ ꯆꯦ ꯆꯥꯡ ꯈꯔ ꯌꯥꯎꯔꯝꯃꯤ꯫ ꯃꯁꯤꯗꯒꯤ ꯃꯈꯣꯏꯅ ꯆꯦ ꯆꯥꯡ ꯑꯗꯨ ꯎꯄꯨ ꯑꯗꯨꯗ ꯑꯃꯨꯛ ꯍꯥꯞꯆꯤꯜꯂꯝꯃꯒ ꯑꯃꯨꯛ ꯑꯇꯣꯞꯄ ꯀꯥ ꯑꯃꯗ ꯑꯃꯨꯛ ꯂꯥꯛꯏ꯫ ꯇꯥꯟꯖꯥ ꯑꯗꯨꯗ ꯌꯨꯝ ꯑꯗꯨꯒꯤ ꯗꯂꯥꯟ ꯃꯈꯥꯗ ꯃꯤ ꯆꯠꯄꯒꯤ ꯈꯣꯟꯖꯦꯜ ꯇꯥꯔꯛꯏ꯫ ꯈꯣꯟꯖꯦꯜ ꯑꯗꯨ ꯇꯥꯕꯗ ꯍꯨꯔꯥꯟꯕ ꯆꯪꯉꯛꯏꯕ ꯃꯈꯣꯏ ꯃꯔꯤ ꯑꯗꯨꯗꯤ ꯁ꯭ꯋꯥꯏ ꯂꯥꯎꯏ꯫ ꯃꯁꯤꯗꯒꯤ ꯃꯈꯣꯏꯅ ꯃꯈꯥꯔꯣꯝꯗ ꯃꯈꯣꯏ ꯃꯈꯣꯏꯅ ꯄꯥꯏꯔꯛꯏꯕ ꯇꯣꯔꯆꯂꯥꯏꯠ ꯑꯗꯨ ꯀꯥꯞꯇꯨꯅ ꯀꯅꯥꯅꯣ ꯍꯥꯏꯗꯨꯅ ꯌꯦꯡꯉꯤ꯫ ꯑꯗꯨꯕꯨ ꯀꯅꯥ ꯑꯃꯠꯇꯗꯤ ꯎꯈꯤꯗꯦ꯫ ꯑꯗꯨꯕꯨ ꯃꯈꯣꯏꯅ ꯇꯥꯔꯤꯕ ꯈꯣꯟꯖꯦꯜ ꯑꯗꯨꯗꯤ ꯃꯐꯝ ꯑꯃꯗꯒꯤ ꯑꯃꯗ ꯑꯁꯨꯝ ꯆꯠꯄꯒꯤ ꯈꯣꯟꯖꯦꯜ ꯑꯣꯏꯅ ꯑꯗꯨꯝ ꯇꯥꯔꯤ꯫ ꯇꯥꯟꯖꯥ ꯑꯗꯨꯗ ꯍꯨꯔꯥꯟꯕ ꯆꯪꯂꯛꯂꯤꯕ ꯃꯈꯣꯏ ꯃꯔꯤꯅ ꯂꯩꯔꯤꯕ ꯃꯐꯝ ꯑꯗꯨꯗꯒꯤ ꯈꯔ ꯆꯠꯂꯒ ꯂꯩꯔꯤꯕ ꯁꯣ ꯂꯣꯟꯕ ꯀꯥ ꯑꯗꯨꯗꯒꯤ "ꯊꯣꯡ ꯍꯥꯡꯉꯣ, ꯊꯣꯡ ꯍꯥꯡꯉꯣ" ꯍꯥꯏꯅ ꯀꯟꯅ ꯀꯟꯅ ꯀꯧꯔꯛꯏ꯫ ꯑꯗꯨꯒ ꯊꯣꯡ ꯑꯗꯨ ꯗꯪ ꯗꯪ ꯊꯤꯜꯂꯛꯏ꯫ ꯇꯧꯔꯛꯂꯤꯕ ꯃꯑꯣꯡ ꯑꯗꯨꯗ ꯃꯈꯣꯏ ꯃꯔꯤ ꯀꯤꯃꯟꯈꯤꯕꯅ ꯃꯥꯅ ꯃꯥꯅ ꯊꯣꯛꯄ ꯍꯤꯡꯅꯅꯕ ꯆꯦꯟꯅꯔꯛꯏ꯫ ꯃꯁꯤꯗꯒꯤ ꯃꯈꯣꯏꯅ ꯉꯁꯥꯏ ꯀꯥꯈꯠꯂꯛꯈꯤꯕ ꯃꯐꯝ ꯑꯗꯨꯗ ꯊꯥꯍꯧꯕ ꯀꯩꯔꯥꯛ ꯑꯗꯨ ꯇꯨꯔꯒ ꯂꯩꯔꯝꯃꯤ꯫ ꯍꯧꯖꯤꯛ ꯀꯃꯥꯏꯅ ꯃꯐꯝ ꯑꯗꯨꯗꯒꯤ ꯊꯣꯛꯀꯅꯤ ꯍꯥꯏꯅ ꯃꯈꯣꯏ ꯇꯥꯟꯅꯔꯛꯏ꯫ ꯃꯁꯤꯗꯒꯤ ꯃꯈꯣꯏ ꯃꯈꯥꯗ ꯑꯣꯏꯅ ꯀꯨꯝꯊꯔꯒ ꯆꯦꯟꯈ꯭ꯔꯁꯤ ꯍꯥꯏꯅꯗꯨꯅ ꯃꯈꯣꯏ ꯀꯟꯅ ꯂꯥꯎꯔꯒ ꯃꯈꯥꯔꯣꯝꯗ ꯆꯦꯟꯊꯅꯔꯛꯏ꯫ ꯑꯗꯨꯒ ꯌꯨꯝ ꯑꯗꯨꯒꯤ ꯊꯣꯡꯂꯣꯝꯗ ꯆꯦꯜꯂꯛꯏ꯫ ꯇꯥꯟꯖꯥ ꯑꯗꯨꯗ ꯊꯣꯡꯒꯤ ꯋꯥꯡꯃꯗ ꯅꯨꯄꯤ ꯑꯃ ꯇꯞꯅ ꯇꯞꯅ ꯆꯠꯈꯤꯕ ꯑꯗꯨ ꯃꯈꯣꯏ ꯃꯔꯤꯅ ꯎꯈꯤ꯫ ꯃꯗꯨ ꯎꯕꯗꯒꯤ ꯃꯈꯣꯏ ꯀꯟꯅ ꯑꯃꯨꯛ ꯂꯥꯎꯔꯒ ꯃꯊꯛꯂꯣꯝꯗ ꯆꯦꯟꯈꯠꯂꯛꯂꯦ꯫ ꯑꯗꯨꯒ ꯃꯈꯣꯏꯅ ꯆꯪꯂꯛꯈꯤꯕ ꯃꯐꯝ ꯑꯗꯨꯗ ꯂꯤꯊꯣꯔꯛꯇꯨꯅ ꯀꯩꯔꯥꯛ ꯌꯥꯎꯗ꯭ꯔꯕꯁꯨ ꯆꯣꯡꯊꯅꯔꯛꯈꯤ꯫ ꯑꯁꯨꯝꯅ ꯆꯣꯡꯊꯔꯛꯄꯗ ꯊꯥꯕꯜꯗꯤ ꯃꯈꯣꯡ ꯑꯗꯨ ꯂꯩꯊꯦꯛꯇꯨꯅ ꯁꯣꯛꯂꯝꯃꯤ꯫ ꯑꯗꯨꯕꯨ ꯇꯥꯟꯖꯥ ꯑꯗꯨꯗ ꯃꯈꯣꯏꯅ ꯆꯣꯡꯊꯔꯛꯄ ꯃꯐꯝ ꯑꯗꯨꯗꯒꯤ ꯅꯨꯄꯤ ꯑꯃꯅ ꯀꯟꯅ ꯂꯥꯎꯔꯛꯈꯤ꯫ ꯈꯣꯟꯖꯦꯜ ꯑꯗꯨ ꯇꯥꯕꯗ ꯃꯈꯣꯏ ꯑꯍꯨꯝꯅ ꯁꯣꯛꯂꯤꯕ ꯊꯥꯕꯜꯕꯨ ꯊꯥꯡꯗꯨꯅ ꯃꯄꯥꯟꯂꯣꯝꯗ ꯆꯦꯟꯊꯣꯔꯛꯏ꯫ ꯇꯔꯥꯁꯤꯡ ꯑꯗꯨ ꯂꯤꯊꯣꯔꯛꯂꯒ ꯆꯦꯟꯅꯅꯕ ꯍꯣꯠꯅꯕꯗ ꯃꯈꯣꯏ ꯑꯋꯥꯕ ꯑꯃꯁꯨ ꯑꯣꯏꯔꯝꯃꯤ꯫ ꯑꯁꯨꯝꯅ ꯃꯈꯣꯏ ꯎꯆꯤꯟ ꯅꯥꯆꯤꯟꯅ ꯌꯨꯝ ꯑꯗꯨꯗꯒꯤ ꯆꯦꯟꯊꯣꯔꯛꯈꯤ꯫ ꯃꯁꯤꯗꯒꯤ ꯃꯈꯣꯏ ꯂꯤꯂꯥ ꯌꯦꯡꯐꯝꯂꯣꯝꯗ ꯂꯥꯛꯂꯦ, ꯑꯗꯨꯒ ꯃꯈꯣꯏ ꯂꯤꯂꯥ ꯌꯦꯡꯈꯤ꯫ ꯑꯗꯨꯕꯨ ꯊꯥꯕꯜꯗꯤ ꯃꯈꯣꯡ ꯑꯗꯨ ꯌꯥꯝꯅ ꯆꯤꯛꯂꯦ ꯍꯥꯏꯗꯨꯅ ꯃꯌꯨꯝꯂꯣꯝꯗ ꯄꯨꯔꯛꯇꯨꯅ ꯊꯝꯕꯤꯔꯝꯈꯤ꯫ ꯑꯁꯨꯝꯅ ꯅꯨꯃꯤꯠꯇꯨꯃ ꯍꯧꯈ꯭ꯔꯦ꯫ ꯊꯥꯕꯜꯗꯨ ꯌꯥꯝꯅ ꯀꯨꯏꯅ ꯃꯥꯒꯤ ꯑꯅꯥꯕ ꯑꯗꯨ ꯐꯈꯤꯗꯦ꯫ ꯑꯗꯨꯕꯨ ꯑꯃꯥꯏꯕ ꯑꯃꯅ ꯐꯖꯅ ꯂꯥꯏ ꯈꯣꯏꯔꯝꯕꯗꯒꯤ ꯇꯞꯅ ꯇꯞꯅ ꯐꯔꯛꯈꯤ꯫ ꯃꯁꯤꯒꯤ ꯃꯇꯨꯡ ꯊꯥ ꯈꯔ ꯍꯧꯈ꯭ꯔꯦ꯫ ꯅꯣꯡꯃ ꯌꯨꯝ ꯑꯗꯨꯗ ꯂꯩꯅꯕꯒꯤ ꯃꯤꯑꯣꯏ ꯈꯔ ꯍꯥꯏꯅꯕ ꯂꯥꯛꯈꯤ꯫ ꯊꯨꯝ ꯕꯣꯔꯥ ꯈꯥꯎ, ꯑꯂꯨ ꯕꯣꯔꯥ ꯈꯥꯎ, ꯖꯥꯝ ꯕꯣꯔꯥ ꯈꯥꯎ꯫ ꯍꯥꯏ, ꯕꯨꯡꯕꯨꯡ, ꯅꯣꯏ ꯄꯨꯄꯨꯗꯤ ꯃꯃꯥꯡ ꯍꯤꯡꯈꯣꯜꯗ ꯕꯨꯕꯣꯛꯀ ꯖꯒꯣꯏ ꯁꯥꯍꯧꯕꯅꯦ꯫ ꯍꯥꯏ, ꯀꯩꯅꯣꯅꯦ ꯅꯪꯅ ꯍꯥꯏꯗꯨꯕꯣ? ꯍꯣꯅꯦ, ꯊꯕꯛ ꯇꯧꯍꯧꯕꯅꯦ ꯍꯥꯏꯕ꯫ ꯃꯈꯨꯠꯇꯣ ꯕꯨꯕꯣꯛꯇ ꯊꯤꯟ ꯊꯤꯟꯗꯅ ꯆꯕꯦꯡ ꯆꯕꯦꯡ ꯌꯥꯝ ꯉꯥꯡꯍꯧꯕꯅꯤ꯫ ꯃꯟꯇ꯭ꯔꯅ ꯐꯥꯔꯛꯄ ꯅꯨꯄꯤꯅꯤꯅ ꯃꯣꯠ ꯃꯥꯟꯅꯔꯛꯇ꯭ꯔ ꯃꯥꯜꯂꯦ꯫ ꯅꯨꯡꯇꯤꯒꯤ ꯈꯠꯅꯩ ꯍꯅꯨꯊꯪꯁꯤꯗ꯫ ꯏꯌꯥ, ꯌꯥ, ꯌꯥ, ꯌꯦꯡꯉꯨꯅꯦ ꯃꯁꯦ꯫ ꯍꯩ, ꯅꯪꯒꯤ ꯋꯥꯗꯨ ꯅꯣꯏ ꯏꯄꯨ ꯇꯥꯔꯗꯤ ꯁꯣꯔ ꯁꯠꯆꯈꯤꯅꯤꯀꯣ꯫ ꯁꯠꯂꯣꯏꯌꯦ, ꯁꯠꯂꯣꯏꯌꯦ, ꯑꯩꯈꯣꯏꯗꯤ ꯄꯥꯁꯄꯥꯠ ꯊꯝꯃꯦ꯫ ꯑꯗꯨꯒ ꯅꯪꯕꯨ ꯀꯥꯏꯗ ꯆꯠꯀꯦ ꯍꯥꯏꯕꯅꯣꯅꯦ? ꯏꯄꯨ, ꯗꯨꯀꯥꯟ ꯆꯠꯀꯦ ꯇꯧꯕꯅꯤ꯫ ꯆꯥ ꯃꯅꯥ ꯂꯩꯔꯨꯒꯦ꯫ ꯄꯨꯄꯨ ꯍꯣꯏꯁꯤ ꯃꯥꯏꯕꯅꯦꯗꯤ ꯍꯥꯏꯔꯒ ꯆꯥ ꯃꯅꯥ ꯄꯦꯀꯦꯠ ꯑꯃ ꯐꯥꯎꯕ ꯊꯣꯛꯍꯟꯕ ꯉꯝꯗꯦꯍꯦ꯫ ꯑꯩ, ꯆꯠꯂꯣ, ꯆꯠꯂꯣ, ꯌꯥꯔꯦ ꯅꯪꯒꯤ ꯋꯥꯔꯤꯗꯣ꯫ ꯑꯁꯨꯝꯅ ꯕꯨꯡꯕꯨꯡ ꯑꯃꯗꯤ ꯑꯃꯥꯏꯕ ꯑꯇꯣꯟ ꯁꯅꯥ ꯎꯅꯕ ꯂꯥꯛꯂꯤꯕ ꯑꯍꯟ ꯑꯗꯨꯒ ꯋꯥꯔꯤ ꯁꯥꯟꯅꯔꯕ ꯃꯇꯨꯡ, ꯕꯨꯡꯕꯨꯡꯁꯨ ꯃꯥꯒꯤ ꯗꯨꯀꯥꯟꯗ ꯆꯠꯈ꯭ꯔꯦ꯫ ꯃꯇꯝ ꯑꯗꯨꯗ ꯕꯨꯡꯕꯨꯡꯅ ꯈꯜꯂꯤ, "ꯑꯃꯥꯏꯕꯅꯤ ꯀꯥꯏꯅ ꯅꯣꯡꯃꯩꯅ ꯍꯦꯛ ꯀꯥꯞꯄꯗꯤ ꯁꯤꯅꯤꯗꯣ, ꯃꯟꯇ꯭ꯔꯅꯒ ꯌꯥꯔꯣꯏꯕ꯫" ꯑꯁꯣꯝꯗꯁꯨ ꯑꯃꯥꯏꯕ ꯑꯍꯜ ꯑꯗꯨꯅ ꯈꯜꯂꯤ, "ꯑꯃꯥꯏꯕ ꯑꯩꯈꯣꯏꯗ ꯎꯁꯤꯠꯇꯕꯒ ꯁꯥꯔꯗꯅ ꯆꯝꯄ꯭ꯔꯥꯗꯁꯨ ꯂꯩꯋꯥ ꯈꯔ ꯁꯣꯠꯂꯒ ꯁꯨꯡꯒꯥꯏꯕꯗ ꯆꯤꯟꯊꯤꯒꯗꯕ ꯃꯥꯅꯁꯨ꯫ ꯑꯁꯨꯝꯅ ꯈꯟꯅ ꯈꯟꯅ ꯑꯁꯨꯝ ꯂꯥꯛꯄꯅ ꯑꯃꯥꯏꯕ ꯑꯇꯣꯟ ꯁꯅꯥꯒꯤ ꯃꯅꯥꯛ ꯌꯧꯔꯛꯂꯤ꯫ ꯑꯃꯥꯏꯕ ꯑꯇꯣꯟ ꯁꯅꯥꯅ, "ꯍꯩꯃꯥ, ꯕꯩꯒꯥ, ꯅꯪ ꯂꯥꯛꯂꯤꯕ꯭ꯔꯥ? ꯂꯥꯎ, ꯂꯥꯎ, ꯁꯦ, ꯂꯧꯔꯤꯁꯤꯗ ꯍꯦꯛꯇ ꯐꯝꯃꯨ꯫ ꯍꯥꯏ, ꯀꯩ ꯂꯩꯔꯒꯦꯅꯦ ꯅꯪꯅ ꯂꯥꯛꯄꯁꯤꯕꯣ?" "ꯑꯣꯖꯥ, ꯑꯣꯖꯥꯒ ꯋꯥꯐꯝ ꯑꯃꯠꯇ ꯇꯥꯟꯅꯖꯅꯤꯡꯗꯨꯅ ꯂꯥꯛꯆꯕꯅꯤ꯫ ꯈꯔꯁꯨ ꯂꯨꯕ꯫" "ꯇꯥꯟꯅꯁꯤ, ꯇꯥꯟꯅꯁꯤ꯫ ꯍꯥꯏ, ꯃꯕꯣꯛ, ꯑꯉꯥꯡꯁꯤꯡꯗ ꯆꯥ ꯒꯤꯂꯥꯁ ꯑꯅꯤꯗ ꯁꯦꯝꯍꯜꯂꯛꯎ꯫ ꯆꯠꯂꯣ, ꯆꯠꯂꯣ꯫" ꯑꯁꯨꯝꯅ ꯑꯃꯥꯏꯕ ꯑꯇꯣꯟ ꯁꯅꯥꯅ ꯃꯥꯒꯤ ꯅꯨꯄꯤ ꯑꯗꯨ ꯏꯃꯨꯡꯗ ꯆꯪꯍꯟꯈ꯭ꯔꯦ꯫ ꯃꯁꯤꯗꯒꯤ ꯑꯃꯥꯏꯕ ꯑꯇꯣꯟ ꯁꯅꯥꯅ ꯕꯩꯒꯗ ꯑꯣꯟꯁꯤꯜꯂꯛꯂꯒ ꯃꯥꯅ ꯂꯥꯛꯄꯒꯤ ꯃꯔꯝ ꯍꯪꯉꯤ꯫ ꯑꯗꯨꯗ ꯕꯩꯒꯅ, "ꯑꯣꯖꯥ, ꯃꯟꯇ꯭ꯔꯤꯒꯤ ꯌꯨꯝꯖꯥꯎꯗꯨ ꯂꯥꯏ ꯑꯃꯨꯛ ꯇꯝꯅꯕ ꯍꯧꯔꯦ꯫ ꯊꯋꯥꯏ ꯃꯔꯤꯗꯨ ꯃꯄꯥꯟ ꯊꯣꯔꯛꯑꯦ ꯑꯣꯖꯥ꯫" "ꯑꯦ, ꯑꯗꯨꯛ ꯆꯦꯛꯁꯤꯟꯅ ꯐꯥꯖꯤꯜꯂꯝꯕ ꯑꯗꯨꯕꯨ ꯀꯔꯝꯅ ꯊꯣꯔꯛꯂꯤꯕ ꯑꯗꯨꯗꯤ?" "ꯑꯣꯖꯥ, ꯌꯨꯝꯗꯨꯗ ꯃꯈꯣꯏ ꯁꯛꯈꯪꯗꯕ ꯃꯤ ꯈꯔ ꯂꯩꯔꯤꯕꯅꯤ꯫ ꯑꯗꯨꯅ ꯁꯣꯛꯍꯩꯗꯕ, ꯄꯥꯏꯍꯩꯗꯕ ꯄꯣꯠ ꯆꯩ ꯄꯥꯏꯔꯝꯒꯗꯕ ꯃꯥꯜꯂꯤ꯫ ꯑꯗꯨꯅ ꯑꯃꯨꯛ ꯁꯥꯐꯣꯡꯂꯛꯏꯅꯦ ꯑꯣꯖꯥ꯫ ꯉꯍꯥꯟꯋꯥꯏ ꯑꯣꯖꯥꯈꯣꯏꯅ ꯂꯣꯏꯁꯤꯟꯈꯤꯕꯅꯤꯅ ꯍꯟꯗꯛꯁꯨ ꯂꯣꯏꯁꯤꯟꯅꯕ ꯍꯥꯏꯕ ꯂꯥꯛꯂꯤꯕꯅꯤ ꯑꯣꯖꯥ꯫" "ꯌꯨꯝꯗꯨꯗ ꯇꯝꯅꯕ ꯍꯧꯔꯛꯄꯁꯤꯗꯤ ꯀꯌꯥꯝ ꯀꯨꯏꯔꯦ ꯍꯥꯏꯒꯦ?" "ꯑꯣꯖꯥ, ꯍꯞꯇꯥ ꯑꯃꯨꯛ ꯐꯥꯔꯦꯅ ꯍꯥꯏ꯫ ꯍꯧꯖꯤꯛ ꯃꯈꯣꯏ ꯑꯅꯤ ꯉꯥꯎꯔꯤ ꯐꯩꯔꯤ ꯇꯧꯔꯤ꯫ ꯃꯈꯣꯏꯗꯨ ꯑꯌꯨꯛ ꯅꯨꯡꯊꯤꯜꯗꯗꯤ ꯀꯌꯥ ꯊꯣꯏꯅ ꯀꯩꯁꯨ ꯇꯧꯗꯦ, ꯑꯗꯨꯒ ꯅꯨꯡꯗꯥꯡꯗꯗꯤ ꯌꯥꯝ ꯁꯥꯊꯤ ꯍꯥꯏꯔꯤ ꯑꯣꯖꯥ꯫ ꯑꯇꯣꯞꯄ ꯃꯥꯏꯕꯁꯨ ꯂꯥꯛꯑꯝꯃꯦ ꯍꯥꯏ, ꯑꯗꯣ ꯉꯝꯗꯕꯗꯒꯤ ꯆꯠꯈ꯭ꯔꯦ ꯍꯥꯏꯔꯤ ꯑꯣꯖꯥ꯫" "ꯍꯥꯏ, ꯉꯥꯏꯈꯣꯅꯦ, ꯅꯪꯗꯤ ꯌꯥꯝ ꯀꯨꯞꯅꯕꯨ ꯈꯪꯉꯤ꯫ ꯅꯪꯕꯨ ꯆꯠꯂꯨꯔꯕ꯭ꯔꯣ?" "ꯍꯣꯏ ꯑꯣꯖꯥ, ꯆꯠꯂꯨꯔꯦ꯫ ꯄꯥꯏꯔꯒꯕꯨ ꯁꯨꯃꯥꯡꯗ ꯂꯪꯊꯣꯔꯛꯏꯗ꯫ ꯑꯩꯁꯨ ꯃꯁꯤꯗꯤ ꯑꯣꯖꯥꯒ ꯇꯥꯟꯅꯗꯕ ꯌꯥꯗ꯭ꯔꯦ ꯍꯥꯏꯗꯅ ꯂꯥꯛꯆꯔꯤꯕꯁꯤꯅꯤ꯫" "ꯑꯩꯒꯤ ꯑꯣꯖꯥ ꯍꯦꯟꯖꯨ ꯅꯍꯥꯅ ꯍꯤꯡꯂꯤꯉꯩꯒꯤ ꯃꯇꯝꯗ ꯐꯥꯖꯤꯜꯂꯝꯕ ꯊꯋꯥꯏꯅꯤ꯫ ꯃꯥꯅ ꯍꯥꯏꯔꯝꯕ ꯅꯣꯡꯃꯗꯤ ꯊꯋꯥꯏ ꯑꯁꯤ ꯁꯣꯏꯗꯅ ꯅꯥꯟꯊꯣꯔꯛꯈꯤꯅꯤ꯫ ꯃꯇꯝꯗꯨꯗ ꯃꯍꯨ ꯃꯌꯥꯏ ꯈꯔ ꯃꯥꯡꯒꯅꯤ꯫ ꯑꯗꯨꯅ ꯑꯩꯅ ꯂꯩꯇꯥꯏꯅꯔꯒ ꯂꯣꯏꯁꯤꯜꯂꯨ ꯍꯥꯏꯔꯝꯕꯅꯤ꯫ ꯑꯗꯨꯅꯗꯤ ꯑꯩ ꯃꯐꯝ ꯑꯗꯨꯗ ꯆꯠꯇꯕ ꯌꯥꯔꯣꯏꯗꯧꯔꯤꯅꯦ꯫" ꯑꯁꯨꯝꯅ ꯋꯥꯈꯜ ꯃꯨꯟꯅ ꯈꯜꯂꯒ ꯑꯃꯥꯏꯕ ꯕꯩꯒꯗ ꯍꯥꯏꯔꯛꯏ, "ꯍꯥꯏ, ꯅꯪꯁꯨ ꯑꯩꯒꯤ ꯏꯈꯥꯗ ꯂꯩꯗꯅ ꯂꯩꯋꯥ ꯀꯌꯥ ꯇꯝꯂꯤꯕꯅꯤ꯫ ꯅꯪꯁꯨ ꯌꯨꯝ ꯑꯗꯨꯗ ꯇꯧꯔꯤꯕꯁꯤꯡ ꯑꯗꯨ ꯈꯔꯗꯤ ꯈꯪꯂꯝꯕ ꯌꯥꯏꯗꯅ, ꯍꯥ?" "ꯑꯣꯖꯥ, ꯈꯔꯗꯤ ꯈꯪꯉꯤ꯫ ꯑꯣꯖꯥ, ꯌꯨꯝꯗꯨꯒꯤ ꯃꯊꯛ ꯊꯪꯕ ꯗꯣꯂꯥꯟ ꯑꯗꯨꯗ ꯃꯈꯣꯏ ꯃꯔꯤ ꯄꯔꯦꯡ ꯁꯥꯅ ꯂꯦꯞꯄꯒ ꯂꯩꯍꯧꯏ꯫ ꯑꯗꯨꯒ ꯃꯈꯣꯏ ꯃꯔꯤꯒꯤ ꯃꯅꯨꯡꯗ ꯑꯅꯤ ꯑꯃꯅ ꯅꯨꯄꯤꯅꯤ, ꯑꯗꯨꯒ ꯑꯅꯤ ꯑꯃꯅ ꯅꯨꯄꯥꯅꯤ꯫ ꯑꯅꯤꯗꯨꯒꯤ ꯃꯅꯨꯡꯗ ꯑꯃꯗꯤ ꯅꯨꯄꯤ ꯃꯆꯥꯅꯤ, ꯑꯗꯨꯒ ꯑꯃ ꯑꯗꯨꯅ ꯃꯃꯥ ꯃꯥꯜꯂꯤ꯫ ꯅꯨꯄꯥ ꯑꯅꯤꯗꯨꯁꯨ ꯑꯃꯗꯤ ꯅꯨꯄꯥ ꯃꯆꯥꯅꯤ, ꯑꯗꯨꯒ ꯑꯃ ꯑꯗꯨꯅ ꯃꯄꯥ ꯃꯥꯜꯂꯤ꯫ ꯃꯈꯣꯏꯁꯦ ꯏꯃꯨꯡ ꯃꯅꯨꯡꯁꯨ ꯃꯥꯜꯂꯤ, ꯑꯣꯖꯥ꯫ ꯃꯥꯅꯤ, ꯃꯥꯅꯤ꯫ ꯃꯈꯣꯏꯗꯣ ꯏꯃꯨꯡ ꯃꯅꯨꯡꯅꯤ꯫ ꯑꯗꯣ ꯐꯔꯦ, ꯍꯌꯦꯡ ꯑꯌꯨꯛꯇꯨ ꯑꯣꯏꯅ ꯆꯠꯂꯁꯤ, ꯑꯗꯨꯒ ꯀꯔꯤꯅꯣ ꯍꯥꯏꯕꯗꯣ ꯌꯦꯡꯂꯁꯤꯀꯣ꯫ ꯍꯣꯏ ꯑꯣꯖꯥ, ꯑꯗꯨꯗꯤ ꯑꯩ ꯑꯃꯨꯛ ꯍꯟꯖꯈ꯭ꯔꯒꯦ꯫ ꯍꯩ, ꯉꯥꯏꯈꯣ, ꯉꯥꯏꯈꯣ, ꯆꯥ ꯊꯛꯈꯤꯁꯤꯀꯣ꯫ ꯑꯁꯨꯝꯅ ꯑꯃꯥꯏꯕ ꯕꯩꯒꯗꯨ ꯌꯨꯝꯂꯣꯝꯗ ꯍꯟꯈ꯭ꯔꯦ꯫ ꯃꯇꯝ ꯑꯗꯨꯗ ꯑꯃꯥꯏꯕ ꯑꯇꯣꯟ ꯁꯅꯥꯅ ꯈꯜꯂꯤ, "ꯑꯩꯒꯤ ꯑꯣꯖꯥ ꯍꯦꯟꯖꯨ ꯅꯍꯥꯅ ꯍꯤꯡꯂꯤꯉꯩꯗ ꯍꯥꯏꯔꯝꯕꯗꯨ ꯁꯣꯏꯗ꯭ꯔꯦ꯫ ꯑꯗꯨꯅꯗꯤ ꯍꯟꯗꯛꯀꯤ ꯃꯇꯥꯡꯁꯤꯗ ꯑꯩꯅ ꯁꯣꯏꯗꯅ ꯂꯣꯏꯁꯤꯟꯗꯕ ꯌꯥꯔꯣꯏꯗꯧꯔꯤ꯫ ꯑꯗꯨꯅꯗꯤ ꯍꯣꯔꯦꯟ ꯑꯍꯤꯡꯁꯤ ꯑꯩ ꯌꯨꯝ ꯑꯗꯨꯗ ꯆꯠꯂꯒ ꯀꯔꯤ ꯀꯝꯗꯧꯕꯅꯣ ꯍꯥꯏꯕꯗꯨ ꯑꯃꯨꯛꯇꯪ ꯌꯦꯡꯂꯨꯈꯤꯒꯦ꯫" ꯑꯁꯨꯝꯅ ꯈꯜꯂꯒ ꯑꯃꯥꯏꯕ ꯑꯇꯣꯟ ꯁꯅꯥꯁꯨ ꯌꯨꯝꯗ ꯂꯩꯍꯧꯔꯤ꯫ ꯑꯁꯨꯝꯅ ꯃꯇꯝ ꯑꯗꯨ ꯍꯧꯈꯤꯗꯨꯅ ꯅꯨꯃꯤꯗꯥꯡꯒꯤ ꯃꯇꯝ ꯑꯣꯏꯔꯛꯈꯤ꯫ ꯃꯇꯝ ꯑꯗꯨꯗ ꯌꯨꯝ ꯑꯗꯨꯗ ꯂꯩꯔꯤꯕ ꯃꯈꯣꯏ ꯑꯍꯨꯝ ꯑꯗꯨ ꯋꯥꯔꯤ ꯁꯥꯟꯅꯔꯛꯏ꯫ ꯃꯈꯣꯏ ꯑꯍꯨꯝ ꯑꯗꯨ ꯃꯃꯥ ꯃꯆꯥ ꯃꯄꯥ ꯉꯥꯛꯇꯅꯤ꯫ ꯃꯈꯣꯏ ꯏꯃꯨꯡ ꯃꯅꯨꯡꯅꯤ꯫ ꯃꯇꯝ ꯑꯗꯨꯗ ꯃꯄꯥ ꯑꯣꯏꯔꯤꯕ ꯂꯣꯀꯦꯟꯗ꯭ꯔꯣꯅ, "ꯍꯥꯏ ꯃꯃꯥ, ꯍꯧꯖꯤꯛ ꯑꯩꯈꯣꯏꯅ ꯌꯨꯝ ꯑꯁꯤꯗ ꯂꯩꯔꯤꯕꯁꯦ ꯌꯥꯝꯅ ꯈꯨꯗꯣꯡ ꯆꯥꯔꯣꯏ, ꯑꯗꯨꯅ ꯍꯌꯦꯡꯃꯛ ꯌꯨꯝꯁꯦ ꯊꯥꯗꯣꯛꯂꯒ ꯆꯠꯂꯁꯤ꯫ ꯁꯦꯟꯁꯤꯡꯗꯣ ꯃꯥꯡꯒꯦꯁꯨ ꯃꯥꯡꯖꯈ꯭ꯔꯁꯅꯨ꯫" "ꯑꯁ, ꯇꯥꯃꯣ, ꯑꯗꯨꯛ ꯌꯥꯝꯕ ꯁꯦꯟꯐꯝꯗꯨꯕꯨ ꯇꯔꯥꯏ ꯇꯔꯥꯏꯅ ꯍꯦꯛꯇ ꯃꯥꯡꯍꯟꯕ ꯌꯥꯕ꯭ꯔꯣ? ꯉꯔꯥꯡ ꯂꯥꯛꯑꯝꯕ ꯑꯃꯥꯏꯕ ꯑꯗꯨꯅ ꯃꯥꯒꯤ ꯑꯣꯖꯥ ꯑꯃ ꯂꯩ, ꯃꯥꯒ ꯇꯥꯟꯅꯁꯦꯅ ꯍꯥꯏꯔꯝꯃꯤꯗꯨꯗꯤ?" ꯑꯁꯨꯝꯅ ꯋꯥꯔꯤ ꯁꯥꯟꯅꯔꯤꯉꯩ ꯃꯈꯣꯏꯒꯤ ꯃꯆꯥꯅꯨꯄꯤ ꯑꯗꯨꯅ ꯑꯃꯨꯛ ꯍꯥꯏꯔꯛꯏ, "ꯏꯃꯥ, ꯁꯦꯟꯁꯤꯡꯗꯣ ꯃꯥꯡꯖꯈ꯭ꯔꯁꯨ ꯑꯩꯗꯤ ꯍꯧꯖꯤꯛꯃꯛ ꯍꯦꯛꯇ ꯆꯠꯅꯤꯡꯂꯕꯅꯤ꯫ ꯕꯕꯥꯅ ꯍꯥꯏꯁꯨ ꯍꯥꯏꯕꯅꯤ, ꯑꯩꯗꯤ ꯌꯨꯝꯁꯤꯗ ꯂꯩꯅꯤꯡꯗ꯭ꯔꯦꯕꯣ꯫" ꯑꯁꯨꯝꯅ ꯋꯥꯔꯤ ꯁꯥꯟꯅꯔꯤꯉꯩ ꯌꯨꯝꯊꯛ ꯑꯗꯨꯒꯤ ꯗꯂꯥꯟ ꯑꯗꯨꯗ ꯃꯤ ꯆꯠꯄꯒꯤ ꯃꯈꯣꯜ ꯇꯥꯔꯛꯂꯦ꯫ ꯈꯣꯟꯖꯦꯜ ꯑꯗꯨ ꯇꯥꯕꯗ ꯃꯈꯣꯏ ꯑꯍꯨꯝ ꯑꯗꯨ ꯃꯊꯛꯂꯣꯝꯗ ꯌꯦꯡꯈꯠꯂꯤ꯫ ꯃꯁꯤꯗꯒꯤ ꯃꯈꯣꯏꯅ ꯐꯝꯂꯤꯕ ꯁꯣꯐꯥ ꯑꯗꯨꯗꯒꯤ ꯃꯈꯣꯡ ꯊꯥꯡꯒꯠꯂꯒ ꯇꯨꯃꯤꯟ ꯇꯨꯃꯤꯟ ꯂꯩꯈꯤ꯫ ꯇꯥꯟꯖꯥ ꯑꯗꯨꯗ ꯌꯨꯝꯊꯛꯀꯤ ꯗꯣꯂꯥꯟ ꯀꯥꯐꯝ ꯑꯗꯨꯗ ꯀꯔꯤꯒꯨꯝꯕ ꯄꯣꯠ ꯑꯃ ꯑꯣꯟꯊꯔꯛꯄꯒꯤ ꯈꯣꯟꯖꯦꯜ ꯇꯥꯔꯛꯏ꯫ ꯈꯣꯟꯖꯦꯜ ꯑꯗꯨꯅ ꯂꯩꯃꯥꯏꯗ ꯍꯦꯛ ꯇꯥꯈꯤꯕꯒ ꯅꯨꯄꯤ ꯑꯃꯅ ꯀꯟꯅ ꯂꯥꯎꯔꯛꯏ, ꯑꯗꯨꯒ ꯀꯟꯅ ꯀꯟꯅ ꯀꯞꯂꯛꯈꯤ꯫ ꯑꯁꯨꯝꯅ ꯇꯧꯔꯛꯄ ꯑꯗꯨꯗ ꯌꯨꯝ ꯑꯗꯨꯗ ꯊꯥꯜꯂꯝꯕ ꯕ꯭ꯂꯕ ꯑꯗꯨ ꯃꯨꯠꯈ꯭ꯔꯦ꯫ ꯃꯩ ꯍꯦꯛ ꯃꯨꯠꯈꯤꯕꯗꯒꯤ ꯌꯨꯝ ꯑꯗꯨꯗ ꯅꯧꯅ ꯂꯥꯛꯄ ꯅꯨꯄꯥ ꯑꯗꯨꯒꯤ ꯃꯆꯥꯅꯨꯄꯤ ꯑꯗꯨ ꯀꯟꯅ ꯂꯥꯎꯔꯛꯏ꯫ ꯃꯍꯥꯛꯅ ꯑꯗꯨꯝꯅ ꯀꯟꯅ ꯂꯥꯎꯔꯛꯄ ꯑꯗꯨꯗ ꯂꯣꯀꯦꯟꯗ꯭ꯔꯣ ꯑꯃꯗꯤ ꯃꯥꯒꯤ ꯅꯨꯄꯤ ꯑꯄꯥꯕꯤꯅ ꯀꯩꯗꯧꯔꯦ ꯍꯥꯏꯗꯨꯅ ꯀꯣꯏꯃꯥ ꯃꯥꯔꯒ ꯊꯤꯔꯝꯃꯤ꯫ ꯃꯇꯝ ꯑꯗꯨꯗ ꯃꯈꯣꯏꯒꯤ ꯃꯆꯥꯅꯨꯄꯤ ꯅꯦꯃꯤꯆꯥ ꯑꯗꯨ ꯐꯪꯂꯝꯗꯦ꯫ ꯃꯁꯤꯗꯒꯤ ꯑꯄꯥꯕꯤꯅ "ꯅꯦꯃꯤꯆꯥ, ꯅꯦꯃꯤꯆꯥ" ꯍꯥꯏꯗꯨꯅ ꯀꯧ ꯀꯧꯗꯨꯅ ꯀꯣꯏꯊꯤ ꯊꯤꯔꯛꯏ꯫ ꯑꯗꯨꯕꯨ ꯐꯪꯕ ꯀꯧꯕ ꯂꯩꯈꯤꯗꯦ꯫ ꯑꯁꯨꯝꯅ ꯊꯤꯕꯗ ꯐꯪꯗꯕ ꯑꯗꯨꯗ ꯑꯄꯥꯕꯤꯗꯨ ꯀꯞꯄ ꯍꯧꯔꯛꯂꯦ꯫ ꯃꯗꯨꯗ ꯂꯣꯀꯦꯟꯗ꯭ꯔꯣꯅ ꯀꯞꯇꯅꯕ ꯊꯦꯝꯖꯤꯟꯕꯤꯔꯝꯃꯤ꯫ ꯑꯁꯨꯝꯅ ꯇꯧꯅꯔꯤꯉꯩ ꯇꯥꯟꯖꯥ ꯑꯗꯨꯗ ꯃꯩꯁꯨ ꯂꯥꯛꯂꯦ꯫ ꯃꯩ ꯂꯥꯛꯂꯕꯅꯤꯅ ꯃꯈꯣꯏ ꯋꯥꯈꯜ ꯈꯔ ꯊꯣꯛꯂꯗꯨꯅ ꯃꯈꯣꯏꯒꯤ ꯃꯆꯥꯅꯨꯄꯤ ꯅꯦꯃꯤꯆꯥꯕꯨ ꯀꯧ ꯀꯧꯗꯨꯅ ꯊꯤꯕ ꯍꯧꯔꯛꯂꯦ꯫ ꯃꯈꯣꯏꯅ ꯑꯗꯨꯝꯅ ꯀꯧꯔꯛꯄ ꯑꯗꯨꯗ ꯃꯆꯥꯅꯨꯄꯤꯗꯨ ꯃꯊꯛ ꯊꯪꯕ ꯀꯥ ꯑꯗꯣꯝꯗꯒꯤ ꯀꯟꯅ ꯂꯥꯎꯕ ꯇꯥꯔꯛꯏ꯫ ꯈꯣꯟꯖꯦꯜ ꯑꯗꯨ ꯍꯦꯛ ꯇꯥꯕꯒ ꯂꯣꯀꯦꯟꯗ꯭ꯔꯣ ꯑꯃꯗꯤ ꯑꯄꯥꯕꯤ ꯑꯗꯨ ꯃꯊꯛꯂꯣꯝꯗ ꯄꯔꯞ ꯄꯔꯞ ꯆꯦꯟꯈꯠꯈꯤ꯫ ꯑꯗꯨꯒ ꯃꯈꯣꯏꯅ ꯃꯊꯛ ꯊꯪꯕ ꯀꯥꯁꯤꯡ ꯑꯗꯨꯗ ꯀꯣꯏꯊꯤ ꯊꯤꯔꯛꯄꯗ ꯀꯥ ꯑꯃꯗ ꯑꯃꯨꯛ ꯅꯦꯃꯤꯆꯥꯅ ꯀꯟꯅ ꯀꯞꯄꯒꯤ ꯂꯥꯎ ꯈꯣꯡꯗꯨꯅ ꯆꯩꯅꯥ ꯈꯥꯡꯕꯒꯤ ꯈꯣꯟꯖꯦꯜ ꯇꯥꯔꯛꯏ꯫ ꯃꯁꯤꯗꯒꯤ ꯅꯦꯃꯤꯆꯥꯅ ꯀꯞꯄ ꯂꯥꯎꯕ ꯇꯥꯔꯤꯕ ꯀꯥ ꯑꯗꯨ ꯇꯝꯅ ꯂꯣꯀꯦꯟꯗ꯭ꯔꯣ ꯑꯃꯗꯤ ꯃꯥꯒꯤ ꯅꯨꯄꯤ ꯑꯄꯥꯕꯤ ꯑꯗꯨ ꯆꯦꯟꯁꯤꯜꯂꯤ꯫ ꯃꯈꯣꯏꯅ ꯀꯥ ꯑꯗꯨ ꯍꯦꯛ ꯌꯧꯔꯛꯄꯗ ꯊꯣꯡ ꯑꯗꯨ ꯃꯁꯥ ꯃꯇꯣꯝꯇ ꯂꯣꯟꯁꯤꯟꯈꯤ꯫ ꯃꯈꯣꯏꯗꯤ ꯆꯪꯁꯤꯟꯕ ꯅꯪꯍꯧꯗ꯭ꯔꯦ꯫ ꯃꯗꯨꯗ ꯂꯣꯀꯦꯟꯗ꯭ꯔꯣꯅ ꯊꯣꯡ ꯑꯗꯨ ꯍꯥꯡꯅꯅꯕ ꯌꯥꯝꯅ ꯀꯟꯅ ꯍꯣꯠꯅꯈꯤ, ꯑꯗꯨꯕꯨ ꯎꯄꯥꯏ ꯂꯩꯈꯤꯗꯦ꯫ ꯇꯥꯟꯖꯥ ꯑꯗꯨꯗ ꯑꯄꯥꯕꯤꯒꯤ ꯁꯌꯦꯡꯗ ꯀꯅꯥꯒꯨꯝꯕ ꯑꯃꯅ ꯄꯥꯏꯔꯛꯈꯤ꯫ ꯑꯄꯥꯕꯤ ꯑꯗꯨ ꯁ꯭ꯋꯥꯏ ꯂꯥꯎꯗꯨꯅ ꯇꯨꯡꯗ ꯁꯛ ꯂꯩꯊꯣꯛꯑꯒ ꯌꯦꯡꯉꯤ꯫ ꯃꯇꯝ ꯑꯗꯨꯗ ꯃꯃꯥꯏ ꯉꯧꯔꯣꯛ ꯉꯧꯅ ꯃꯃꯥꯏ ꯁꯤꯠ ꯅꯥꯟꯕꯤ ꯅꯨꯄꯤ ꯑꯃ ꯂꯦꯞꯄꯒ ꯂꯩꯔꯝꯈꯤ꯫ ꯃꯗꯨ ꯎꯕꯗ ꯑꯄꯥꯕꯤ ꯀꯤꯈꯤꯕꯅ ꯀꯟꯅ ꯂꯥꯎꯔꯒ ꯃꯈꯥꯔꯣꯝꯗ ꯆꯦꯟꯊꯅꯕ ꯍꯣꯠꯅꯩ꯫ ꯑꯗꯨꯕꯨ ꯃꯍꯥꯛꯅ ꯍꯦꯛ ꯆꯦꯟꯊꯒꯦ ꯇꯧꯔꯛꯄꯗ ꯃꯥꯒꯤ ꯃꯈꯣꯡ ꯑꯗꯨꯗ ꯀꯅꯥꯒꯨꯝꯕ ꯑꯃꯅ ꯌꯥꯜꯂꯒ ꯑꯇꯣꯞꯄ ꯀꯥ ꯑꯃꯗ ꯆꯤꯡꯁꯤꯟꯈꯤ꯫ ꯃꯗꯨꯗ ꯂꯣꯀꯦꯟꯗ꯭ꯔꯣꯅ ꯑꯄꯥꯕꯤꯒꯤ ꯃꯈꯨꯠ ꯄꯥꯏꯗꯨꯅ ꯌꯥꯜꯂꯨꯕꯗ ꯂꯣꯀꯦꯟꯗ꯭ꯔꯣꯕꯨ ꯀꯅꯥꯒꯨꯝꯕ ꯑꯃꯅ ꯀꯥꯎꯊꯣꯔꯛꯄꯒꯨꯝ ꯀꯥꯎꯊꯣꯔꯛꯈꯤ꯫ ꯆꯩꯅꯥꯈꯣꯜ ꯑꯗꯨꯅ ꯃꯍꯥꯛ ꯉꯥꯏꯍꯥꯛꯇꯪ ꯂꯩꯃꯥꯏꯗ ꯇꯥꯁꯤꯟꯗꯨꯅ ꯈꯥꯡꯉꯤ꯫ ꯃꯍꯥꯛꯅ ꯑꯗꯨꯝꯅ ꯇꯧꯔꯤꯉꯩꯗ ꯑꯄꯥꯕꯤꯁꯨ ꯀꯥ ꯑꯃꯗ ꯆꯤꯡꯁꯤꯟꯈꯤ꯫ ꯑꯗꯨꯒ ꯊꯣꯡ ꯑꯗꯨ ꯃꯁꯥ ꯃꯇꯣꯝꯇ ꯂꯣꯟꯁꯤꯟꯈꯤ꯫ ꯂꯣꯀꯦꯟꯗ꯭ꯔꯣꯗꯨ ꯇꯧꯐꯝ ꯈꯪꯗ꯭ꯔꯦ꯫ ꯃꯆꯥꯅꯨꯄꯤꯒꯤ ꯀꯥ ꯑꯗꯨꯗ ꯑꯃꯨꯛ ꯆꯦꯟ, ꯑꯄꯥꯕꯤꯒꯤ ꯀꯥ ꯑꯗꯨꯗ ꯑꯃꯨꯛ ꯆꯦꯟ ꯇꯧꯗꯨꯅ ꯃꯍꯥꯛ ꯀꯉꯥꯎꯅꯔꯤ꯫ ꯇꯥꯟꯖꯥ ꯑꯗꯨꯗ ꯃꯥꯅ ꯂꯩꯔꯤꯕ ꯃꯐꯝ ꯑꯗꯨꯗꯒꯤ ꯈꯔ ꯆꯠꯂꯒ ꯂꯩꯕ ꯀꯥꯆꯤꯟ ꯑꯃꯗ ꯃꯤꯒꯤ ꯃꯑꯣꯡ ꯃꯥꯟꯕ ꯃꯨꯁꯤꯟ ꯃꯨꯕ ꯑꯃ ꯂꯦꯞꯄꯒ ꯂꯩꯕꯗꯨ ꯎꯔꯛꯈꯤ꯫ ꯃꯗꯨꯗ ꯂꯣꯀꯦꯟꯗ꯭ꯔꯣꯅ, "ꯑꯩꯕꯨꯁꯨ ꯍꯥꯠꯂꯣ" ꯍꯥꯏꯅ ꯂꯥꯎꯔꯒ ꯆꯦꯟꯁꯤꯜꯂꯤ꯫ ꯑꯗꯨꯒ ꯑꯃꯨꯕ ꯑꯗꯨꯗ ꯃꯈꯨꯠꯅ ꯊꯤꯟꯖꯤꯜꯂꯤ꯫ ꯑꯗꯨꯕꯨ ꯃꯍꯥꯛꯅ ꯊꯤꯟꯖꯤꯜꯂꯨꯔꯤꯕ ꯑꯗꯨꯗꯤ ꯌꯨꯝ ꯑꯗꯨꯒꯤ ꯌꯨꯝꯕꯤ ꯃꯈꯣꯡꯗ ꯑꯣꯏꯔꯝꯂꯦ꯫ ꯃꯔꯝ ꯑꯗꯨꯅ ꯃꯍꯥꯛꯁꯨ ꯅꯥꯗꯨꯅ ꯀꯟꯅ ꯂꯥꯎꯔꯝꯃꯤ꯫ ꯃꯍꯥꯛꯅ ꯑꯁꯨꯝꯅ ꯂꯥꯎꯔꯨꯕꯗ ꯃꯥꯒꯤ ꯅꯨꯄꯤ ꯑꯄꯥꯕꯤ ꯑꯗꯨ ꯃꯥꯅ ꯂꯩꯔꯝꯕ ꯀꯥ ꯑꯗꯨꯗꯒꯤ ꯑꯃꯨꯛ ꯆꯦꯟꯊꯣꯔꯛꯏ꯫ ꯃꯇꯧ ꯑꯗꯨ ꯎꯕꯗ ꯂꯣꯀꯦꯟꯗ꯭ꯔꯣꯅ, "ꯅꯪꯗꯤ ꯀꯝꯗꯧꯅ ꯆꯦꯟꯊꯣꯔꯛꯏꯕ?" ꯍꯥꯏꯅ ꯍꯪꯉꯤ꯫ ꯃꯗꯨꯗ ꯃꯥꯒꯤ ꯅꯨꯄꯤ ꯑꯄꯥꯕꯤꯅ ꯍꯥꯏꯔꯛꯏ, "ꯑꯩꯅ ꯀꯥ ꯃꯅꯨꯡꯗ ꯍꯦꯛ ꯆꯪꯕꯒ ꯃꯨꯁꯤꯟ ꯃꯨꯕ ꯑꯅꯤꯈꯛ ꯂꯩꯔꯝꯃꯤ꯫ ꯃꯈꯣꯏꯅ ꯑꯩꯒꯤ ꯁꯝꯁꯦ ꯄꯥꯏꯔꯒ ꯀꯣꯏꯆꯤꯡ ꯆꯤꯡꯉꯤ, ꯑꯗꯨꯒ ꯈꯪꯊꯥ ꯊꯥꯗꯣꯔꯛꯏꯅꯦ꯫ ꯃꯈꯣꯏꯅ ꯍꯦꯛ ꯊꯥꯗꯣꯔꯛꯄꯒꯅꯦ ꯑꯩꯅ ꯀꯥꯗꯒꯤ ꯆꯦꯟꯊꯣꯔꯛꯏꯁꯦ꯫ ꯑꯩꯅ ꯀꯥꯗꯒꯤ ꯆꯦꯟꯊꯣꯔꯛꯄꯗ ꯃꯈꯣꯏ ꯇꯥꯃꯣꯅ ꯂꯥꯎꯕ ꯇꯥꯕꯗꯒꯤ ꯆꯦꯟꯁꯤꯜꯂꯛꯂꯤꯕꯁꯤꯅꯦ꯫" ꯑꯁꯨꯝꯅ ꯃꯈꯣꯏꯅ ꯋꯥꯔꯤ ꯁꯥꯟꯅꯔꯤꯉꯩ ꯌꯨꯝ ꯑꯗꯨꯒꯤ ꯊꯣꯡꯖꯥꯎ ꯑꯗꯨꯗ ꯀꯣꯛ ꯀꯣꯛ ꯊꯤꯜꯂꯛꯈꯤ꯫ ꯑꯗꯨꯗ ꯂꯣꯀꯦꯟꯗ꯭ꯔꯣꯅ, "ꯀꯅꯥꯅꯣ?" ꯍꯥꯏꯅ ꯂꯥꯎꯈꯤ꯫ ꯃꯗꯨꯗ ꯊꯣꯡꯖꯥꯎ ꯑꯗꯣꯝꯗꯒꯤ ꯅꯨꯄꯥ ꯑꯃꯒꯤ ꯈꯣꯟꯖꯦꯜꯗ, "ꯊꯣꯡꯁꯦ ꯑꯝꯇ ꯍꯥꯡꯉꯨ" ꯍꯥꯏꯅ ꯈꯨꯝꯂꯛꯈꯤ꯫ ꯈꯣꯟꯖꯦꯜ ꯑꯗꯨ ꯇꯥꯕꯗ ꯂꯣꯀꯦꯟꯗ꯭ꯔꯣ ꯑꯃꯗꯤ ꯑꯄꯥꯕꯤ ꯃꯈꯣꯏ ꯑꯅꯤꯗꯨꯅ ꯀꯅꯥꯅꯣ ꯌꯦꯡꯁꯤ ꯍꯥꯏꯗꯨꯅ ꯃꯈꯥꯗ ꯄꯔꯞ ꯄꯔꯞ ꯀꯨꯝꯊꯔꯛꯂꯤ꯫ ꯑꯗꯨꯒ ꯊꯣꯡ ꯑꯗꯨ ꯍꯥꯡꯉꯤ꯫ ꯃꯇꯝ ꯑꯗꯨꯗ ꯑꯃꯥꯏꯕ ꯑꯇꯣꯟ ꯁꯅꯥ ꯑꯗꯨ ꯂꯦꯞꯄꯒ ꯂꯩꯔꯝꯈꯤ꯫ ꯃꯗꯨꯗ ꯂꯣꯀꯦꯟꯗ꯭ꯔꯣꯅ, "ꯀꯅꯥ ꯍꯪꯕꯅꯣ?" ꯍꯥꯏꯅ ꯍꯪꯉꯤ꯫ ꯃꯗꯨꯗ ꯑꯃꯥꯏꯕ ꯑꯇꯣꯟ ꯁꯅꯥꯅ, "ꯑꯩ ꯌꯨꯝꯁꯤꯗ ꯀꯔꯤꯒꯨꯝꯕ ꯈꯔ ꯌꯦꯡꯕ ꯂꯥꯛꯄꯅꯤ" ꯍꯥꯏꯅ ꯈꯨꯝꯃꯛꯈꯤ꯫ ꯃꯗꯨꯗ ꯂꯣꯀꯦꯟꯗ꯭ꯔꯣꯅ, "ꯁꯣꯝꯁꯤ ꯑꯃꯥꯏꯕ ꯑꯣꯏꯕꯤꯔꯕ꯭ꯔꯥ?" ꯍꯥꯏꯅ ꯍꯪꯉꯤ꯫ ꯃꯗꯨꯗ ꯑꯇꯣꯟ ꯁꯅꯥꯅ, "ꯍꯣꯏ, ꯍꯣꯏ, ꯑꯗꯨꯃꯥꯏꯅ ꯍꯥꯏꯕ ꯇꯥꯔꯦ꯫ ꯌꯨꯝ ꯑꯁꯤꯗ ꯂꯩꯔꯤꯕ ꯇꯧꯔꯤꯕꯁꯤꯡꯁꯦ ꯅꯈꯣꯏꯅꯅꯤ, ꯑꯗꯨꯅ ꯈꯔ ꯋꯥꯖꯕ ꯇꯥꯕꯅꯤ꯫" "ꯑꯦ, ꯑꯣꯖꯥ ꯃꯥꯏꯕ, ꯀꯔꯝꯅ ꯑꯩꯈꯣꯏꯅ ꯑꯣꯏꯒꯗꯧꯔꯤꯕ?" "ꯅꯈꯣꯏꯅ ꯃꯤꯅ ꯍꯥꯏꯕ ꯏꯟꯗꯕ ꯑꯩ ꯃꯉꯥꯏꯔꯦ ꯈꯜꯂꯨꯕ ꯑꯗꯨꯅ ꯇꯧꯔꯤꯕꯅꯤ꯫ ꯌꯨꯝꯕꯨ ꯑꯁꯤꯅ ꯌꯨꯝ ꯑꯗꯨꯒꯤ ꯃꯊꯛ ꯊꯪꯕ ꯀꯥꯗ ꯀꯥꯒꯅꯨ ꯍꯥꯏꯔꯒ ꯀꯔꯤꯒꯤ ꯅꯈꯣꯏꯗꯤ ꯀꯥꯔꯨꯔꯤꯕ ꯍꯥ? ꯅꯈꯣꯏꯅ ꯂꯥꯏꯕꯨ ꯎꯁꯤꯠꯇꯕꯗꯒꯤ ꯂꯥꯏꯁꯤꯡ ꯑꯗꯨꯕꯨ ꯐꯥꯖꯤꯜꯂꯤꯕ ꯀꯥ ꯑꯗꯨ ꯊꯣꯡ ꯍꯥꯡꯉꯨꯔꯦ꯫ ꯑꯗꯨꯅ ꯂꯥꯏꯁꯤꯡ ꯑꯗꯨꯅ ꯅꯈꯣꯏꯗ ꯐꯠꯇꯕ ꯊꯕꯛ ꯇꯧꯔꯛꯂꯤꯕ ꯑꯁꯤ ꯎꯔꯦꯗꯅ?" ꯑꯁꯨꯝꯅ ꯑꯃꯥꯏꯕ ꯑꯇꯣꯟ ꯁꯅꯥꯅ ꯍꯥꯏꯔꯛꯄ ꯑꯗꯨꯗ ꯂꯣꯀꯦꯟꯗ꯭ꯔꯣꯅ ꯃꯥꯒꯤ ꯅꯨꯄꯤ ꯑꯄꯥꯕꯤꯗ ꯌꯦꯡꯂꯒ, ꯃꯃꯥ, ꯀꯔꯤꯅꯣ ꯑꯣꯖꯥ ꯃꯥꯏꯕꯅ ꯍꯥꯏꯔꯤꯁꯦ? ꯍꯥ? ꯑꯩꯅꯁꯨ ꯌꯨꯝꯊꯛꯇ ꯀꯥꯔꯨꯅꯣꯅ ꯍꯥꯏꯗꯅ ꯀꯌꯥꯔꯛ ꯍꯟꯅ ꯍꯥꯏꯈ꯭ꯔꯕ ꯅꯠꯇ꯭ꯔꯣ? ꯃꯈꯣꯏꯕ, ꯑꯩꯗꯤ ꯈꯪꯍꯧꯗ꯭ꯔꯦ꯫ ꯅꯣꯡꯃ ꯏꯆꯥꯅꯤ ꯃꯤꯆꯥꯅ ꯃꯊꯛꯀꯤ ꯀꯥ ꯑꯃꯗ ꯂꯥꯏꯔꯤꯛ ꯄꯥꯔꯒ ꯂꯩꯔꯤꯉꯩꯗ ꯑꯇꯣꯞꯄ ꯀꯥ ꯑꯃꯗ ꯃꯤ ꯀꯞꯄꯒꯤ ꯈꯣꯟꯖꯦꯜ ꯇꯥꯔꯛꯏ ꯍꯥꯏ꯫ ꯑꯗ ꯃꯥꯅ ꯀꯥ ꯃꯅꯨꯡ ꯑꯗꯨꯗ ꯃꯤꯒꯨꯝꯕ ꯐꯥꯖꯤꯜꯂꯒ ꯊꯝꯕ ꯖꯥꯠꯂꯥ ꯍꯥꯏꯗꯅ ꯁꯣꯗꯣ ꯐꯛꯀꯥꯏꯔꯒ ꯆꯪꯉꯨꯕꯅꯤ꯫ ꯅꯨꯃꯤꯠꯇꯨꯗꯒꯤ ꯑꯗꯨꯝ ꯕꯦꯔꯥ ꯀꯥꯔꯛꯈ꯭ꯔꯕꯅꯤ꯫ ꯋꯥꯔꯤꯁꯤꯁꯨ ꯉꯔꯥꯡ ꯅꯍꯥꯟꯇ ꯃꯥꯅ ꯍꯥꯏꯔꯛꯄꯅꯤ꯫ ꯑꯁ, ꯑꯣꯖꯥ, ꯑꯗꯨꯗꯤ ꯍꯧꯖꯤꯛ ꯀꯃꯥꯏꯅ ꯇꯧꯕ? ꯃꯥꯅ ꯊꯣꯡꯗꯣ ꯍꯥꯡꯂꯨꯕꯗꯨꯗ ꯃꯉꯣꯟꯗ ꯇꯥꯏꯅꯔꯛꯄ ꯁꯣꯏꯗꯅ ꯑꯣꯏꯔꯝꯒꯅꯤ, ꯑꯣꯖꯥ꯫ ꯅꯠꯇꯦ ꯏꯕꯨꯡꯉꯣ, ꯅꯪꯒꯤ ꯅꯨꯄꯤ ꯑꯁꯤꯅ ꯍꯥꯏꯔꯤꯕꯁꯤꯡ ꯑꯁꯦ ꯑꯃꯠꯇ ꯆꯨꯝꯗꯦ꯫ ꯑꯁꯦꯡꯕꯗꯨ ꯍꯥꯏꯍꯜꯂꯨ, ꯅꯠꯇ꯭ꯔꯕꯗꯤ ꯑꯩ ꯅꯈꯣꯏꯕꯨ ꯀꯟꯕ ꯉꯝꯂꯣꯏꯀꯣ꯫ ꯍꯥꯏ, ꯑꯄꯥꯕꯤ, ꯑꯁꯦꯡꯕꯗꯨ ꯍꯥꯏꯔꯣ꯫ ꯀꯩꯅꯣꯕ ꯅꯪꯅ ꯑꯩꯉꯣꯟꯗ ꯋꯥ ꯂꯣꯜꯂꯤꯁꯦ? ꯑꯁꯨꯝꯅ ꯍꯥꯏꯔꯒ ꯑꯄꯥꯕꯤꯕꯨ ꯐꯨꯕ ꯍꯧꯔꯛꯏ꯫ ꯃꯁꯤꯗꯒꯤ ꯑꯄꯥꯕꯤꯅ ꯑꯁꯦꯡꯕꯗꯨ ꯂꯣꯏꯅ ꯍꯥꯏꯗꯣꯔꯛꯈꯤ꯫ ꯃꯈꯣꯏꯕ, ꯑꯩ ꯑꯁꯦꯡꯕꯗꯨ ꯍꯥꯏꯖꯔꯒꯦ꯫ ꯏꯆꯥꯅꯤ ꯃꯤꯆꯥꯒ ꯑꯩꯒꯅ ꯅꯣꯡꯃ ꯀꯥ ꯑꯗꯨꯗ ꯀꯔꯤ ꯂꯩꯕ ꯖꯥꯠꯅꯣ ꯌꯥꯝꯅ ꯆꯦꯛꯁꯤꯟꯅ ꯂꯩ ꯈꯟꯗꯨꯅ ꯃꯊꯛꯇ ꯀꯥꯈꯠꯂꯨꯕꯅꯤ꯫ ꯃꯇꯝꯗꯨꯗ ꯀꯥ ꯑꯃꯒꯤ ꯃꯅꯥꯛꯇ ꯑꯆꯧꯕ ꯕꯦꯒ ꯑꯃ ꯇꯥꯔꯒ ꯂꯩꯔꯝꯃꯤ꯫ ꯕꯦꯒ ꯑꯗꯨ ꯏꯆꯥꯅꯤ ꯃꯤꯆꯥꯒ ꯑꯩꯈꯣꯏ ꯑꯅꯤꯅ ꯍꯥꯡꯗꯣꯛꯂꯒ ꯌꯦꯡꯂꯨꯕꯗ ꯃꯃꯜ ꯌꯥꯝꯂꯕ ꯂꯩꯇꯦꯡ ꯃꯌꯥꯝ ꯑꯃ ꯌꯥꯎꯔꯝꯃꯤ꯫ ꯃꯗꯨ ꯎꯕꯗ ꯅꯦꯃꯤꯆꯥꯒ ꯑꯩꯒꯅ ꯕꯦꯒ ꯇꯥꯔꯝꯂꯤꯕ ꯑꯗꯨꯒꯤ ꯃꯅꯥꯛꯇ ꯂꯩꯕ ꯀꯥ ꯑꯗꯨ ꯊꯣꯡ ꯍꯥꯡꯂꯒ ꯃꯅꯨꯡꯗ ꯀꯔꯤ ꯀꯔꯤ ꯂꯩꯕꯖꯥꯠꯅꯣ ꯍꯥꯏꯕꯗꯨ ꯌꯥꯝꯅ ꯌꯦꯡꯅꯤꯡꯈꯤ꯫ ꯃꯁꯤꯗꯒꯤ ꯏꯕꯥꯅꯤꯅ ꯀꯥ ꯑꯗꯨꯒꯤ ꯊꯣꯡꯖꯤꯟꯒꯤ ꯑꯍꯣꯕꯗ ꯌꯦꯡꯉꯨꯕꯗ ꯏꯔꯪ ꯂꯪꯕ ꯄꯣꯠ ꯑꯃ ꯎꯈꯤ꯫ ꯃꯗꯨ ꯎꯕꯗ ꯏꯕꯥꯅꯤꯅ ꯁꯅꯥ ꯂꯨꯄꯥ ꯑꯣꯏꯔꯕꯣꯏ ꯈꯟꯗꯨꯅ ꯀꯥ ꯑꯗꯨꯒꯤ ꯁꯣꯗꯣ ꯐꯛꯀꯥꯏꯔꯒ ꯃꯅꯨꯡꯗ ꯆꯪꯉꯨꯕꯗꯗꯤ ꯀꯣꯔꯤꯒꯤ ꯑꯆꯧꯕ ꯈꯨꯖꯥꯏ ꯑꯃ ꯑꯣꯏꯔꯝꯃꯤ꯫ ꯈꯨꯖꯥꯏ ꯑꯗꯨ ꯐꯤ ꯑꯃꯅꯁꯨ ꯀꯨꯞꯁꯤꯜꯂꯝꯃꯤ꯫ ꯃꯗꯨꯗ ꯏꯆꯥꯅꯤ ꯃꯤꯆꯥꯅ ꯄ꯭ꯔꯞ ꯄ꯭ꯔꯞ ꯆꯪꯁꯤꯜꯂꯒ ꯃꯈꯨꯝ ꯍꯥꯡꯗꯣꯛꯂꯨꯕꯗ ꯃꯨꯁꯤꯟ ꯃꯨꯕ ꯃꯩꯈꯨ ꯆꯕꯨꯜ ꯑꯃ ꯄꯥꯏꯊꯣꯔꯛꯂꯒ ꯅꯦꯃꯤꯆꯥꯒꯤ ꯃꯃꯥꯏꯗ ꯊꯥꯈꯤ꯫ ꯑꯗꯨꯗꯒꯤ ꯏꯕꯥꯅꯤ ꯀꯤꯔꯛꯇꯨꯅ ꯀꯥ ꯑꯗꯨꯗꯒꯤ ꯄ꯭ꯔꯞ ꯄ꯭ꯔꯞ ꯆꯦꯟꯊꯣꯔꯛꯄꯅꯤ꯫ ꯅꯨꯃꯤꯠ ꯑꯗꯨꯗꯒꯤ ꯏꯆꯥꯅꯤ ꯃꯤꯆꯥꯁꯦ ꯑꯍꯤꯡ ꯑꯍꯤꯡ ꯂꯥꯏꯅ ꯆꯦꯟꯕ ꯑꯗꯨꯝ ꯍꯧꯈ꯭ꯔꯕꯅꯤ꯫ ꯃꯥꯕꯨ ꯁꯦꯟꯅꯕꯗ ꯑꯩꯁꯨ ꯑꯋꯥꯕ ꯑꯃ ꯑꯣꯏꯈꯤ꯫ ꯅꯣꯡꯃ ꯑꯩꯅ ꯅꯦꯃꯤꯆꯥꯕꯨ ꯑꯁꯨꯝ ꯁꯦꯟꯅꯕꯗ ꯅꯦꯃꯤꯆꯥꯗꯣ ꯌꯥꯝꯅ ꯀꯤꯕ ꯁꯛꯇꯝ ꯑꯃꯗ ꯑꯣꯟꯊꯣꯔꯛꯏ꯫ ꯑꯗꯨꯒ ꯃꯈꯣꯏꯕꯨ ꯂꯥꯏ ꯈꯣꯏꯔꯝꯃꯒ ꯑꯔꯥꯟ ꯈꯨꯕꯝ ꯐꯪꯍꯜꯂꯨ, ꯅꯠꯇ꯭ꯔꯕꯗꯤ ꯅꯦꯃꯤꯆꯥꯒꯤ ꯄꯨꯟꯁꯤ ꯂꯧꯒꯅꯦꯅ ꯍꯥꯏꯔꯝꯃꯤ꯫ ꯑꯗꯨꯒ ꯅꯦꯃꯤꯆꯥꯗꯣ ꯋꯥꯟꯊꯔꯛꯈꯤ꯫ ꯑꯣ, ꯑꯗꯨꯅꯅꯤꯗꯅ ꯃꯃꯥ ꯅꯪꯅ ꯌꯨꯝꯁꯤꯗꯒꯤ ꯍꯟꯁꯤ ꯌꯥꯗ꯭ꯔꯤꯕꯁꯤꯗꯤ꯫ ꯑꯃꯥꯏꯕ ꯀꯧꯔꯒ ꯌꯦꯡꯁꯤ ꯌꯦꯡꯁꯤ ꯍꯥꯏꯗꯅ ꯑꯁꯨꯝ ꯂꯩꯔꯤꯕꯁꯤꯗꯤ ꯑꯗꯨꯒꯤ ꯑꯣꯏꯔꯦ꯫" "ꯍꯣꯏ, ꯃꯥꯅꯤ ꯃꯈꯣꯏꯕ꯫" "ꯑꯣꯖꯥ ꯃꯥꯏꯕ, ꯑꯗꯨꯗꯤ ꯍꯧꯖꯤꯛ ꯀꯝꯗꯧꯕ ꯇꯥꯔꯤꯒꯦ? ꯏꯆꯥ ꯅꯦꯃꯤꯆꯥꯒꯤ ꯄꯨꯟꯁꯤ ꯑꯁꯤꯕꯨ ꯀꯟꯕ ꯉꯝꯂꯔꯣꯏꯗ꯭ꯔꯣ?" "ꯏꯕꯨꯡꯉꯣ, ꯌꯦꯡꯁꯤ꯫ ꯌꯨꯝ ꯑꯁꯤꯗ ꯊꯋꯥꯏ ꯃꯔꯤ ꯂꯩ꯫ ꯊꯋꯥꯏ ꯑꯅꯤꯗꯤ ꯑꯍꯟ ꯑꯣꯏꯔꯦ, ꯑꯗꯨꯅ ꯃꯤꯅꯨꯡꯁꯤ ꯈꯔ ꯄꯣꯛꯏ꯫ ꯑꯗꯨꯅꯅꯤ ꯅꯪꯒꯤ ꯅꯨꯄꯤꯗ ꯂꯥꯏ ꯈꯣꯏꯔꯝꯃꯨ ꯍꯥꯏꯔꯝꯂꯤꯕꯗꯨ꯫ ꯑꯗꯨꯒ ꯊꯋꯥꯏ ꯑꯅꯤꯗꯤ ꯑꯉꯥꯡꯅꯤ, ꯑꯗꯨꯅ ꯃꯈꯣꯏꯗꯤ ꯌꯥꯝꯅ ꯁꯥꯊꯤ꯫ ꯃꯈꯣꯏ ꯑꯅꯤꯅꯅꯤ ꯑꯀꯤ ꯑꯈꯪ ꯄꯣꯛꯍꯜꯂꯤꯕꯁꯦ꯫" "ꯑꯗꯨ ꯑꯣꯖꯥ, ꯃꯈꯣꯏꯗꯤ ꯀꯔꯝꯅ ꯌꯨꯝꯁꯤꯗ ꯑꯁꯤꯕ ꯊꯋꯥꯏ ꯑꯣꯏꯅ ꯂꯩꯈꯤꯕꯅꯣ?" "ꯌꯥꯝꯅ ꯀꯨꯏꯔꯕ ꯃꯇꯝꯒꯤ ꯋꯥꯔꯤꯅꯤꯗ꯫ ꯌꯨꯝꯁꯦ ꯅꯤꯡꯊꯧꯒꯤ ꯂꯣꯏꯁꯪꯗ ꯃꯟꯇ꯭ꯔꯤ ꯑꯣꯏꯔꯝꯕ ꯅꯨꯄꯥ ꯑꯃꯒꯤ ꯌꯨꯝꯅꯤ꯫ ꯃꯥꯒꯤ ꯃꯆꯥ ꯑꯃꯠꯇ ꯌꯥꯎꯖꯗꯦ꯫ ꯑꯗꯨꯅ ꯃꯥꯒꯤ ꯂꯟ ꯊꯨꯝ ꯄꯨꯝꯅꯃꯛ ꯃꯥꯒꯤ ꯃꯅꯥꯎ ꯅꯨꯄꯥ ꯌꯥꯏꯃꯗ ꯄꯤꯊꯣꯛꯂꯝꯃꯤ꯫ ꯃꯅꯥꯎ ꯅꯨꯄꯥ ꯌꯥꯏꯃꯅ ꯃꯟꯇ꯭ꯔꯤ ꯑꯗꯨꯕꯨ ꯌꯥꯝꯅ ꯂꯨꯅ ꯈꯟꯖꯕ ꯑꯗꯨꯗ ꯄꯦꯟꯕꯗꯒꯤ ꯄꯤꯊꯣꯛꯂꯝꯕꯅꯤ꯫ ꯃꯟꯇ꯭ꯔꯤ ꯑꯗꯨꯅ ꯁꯤꯈ꯭ꯔꯕ ꯃꯇꯨꯡ ꯃꯅꯥꯎ ꯅꯨꯄꯥ ꯌꯥꯏꯃ ꯑꯗꯨꯅ ꯌꯨꯝꯁꯦ ꯄꯥꯜꯂꯛꯈꯤꯕꯅꯤ꯫ ꯑꯗꯨꯕꯨ ꯅꯣꯡꯃ ꯅꯨꯃꯤꯠ ꯑꯃ ꯈꯨꯜ ꯑꯁꯤꯒꯤ ꯖꯃꯤꯟꯗꯥꯔ ꯑꯗꯨꯅ ꯂꯥꯛꯂꯒ ꯌꯨꯝ ꯑꯁꯤ ꯃꯟꯇ꯭ꯔꯤ ꯑꯗꯨꯅ ꯃꯉꯣꯟꯗ ꯁꯅꯥ ꯇꯨꯂꯥ 500ꯗ ꯌꯣꯜꯂꯝꯕꯅꯤ, ꯑꯗꯨꯅ ꯃꯍꯥꯛꯅ ꯂꯧꯔꯅꯤ ꯍꯥꯏꯗꯨꯅ ꯂꯥꯛꯈꯤ꯫ ꯋꯥꯐꯝ ꯑꯗꯨꯒꯤ ꯁꯥꯈꯤ ꯁꯥꯕꯜ ꯂꯩꯇ꯭ꯔꯕꯁꯨ ꯅꯝꯗꯨꯅ ꯂꯧꯅꯅꯕ ꯍꯣꯠꯅꯔꯛꯄꯗ ꯃꯟꯇ꯭ꯔꯤꯒꯤ ꯃꯅꯥꯎ ꯅꯨꯄꯥ ꯌꯥꯏꯃ ꯑꯗꯨꯒ ꯌꯥꯝꯅ ꯀꯟꯅ ꯅꯤꯡꯉꯥꯏ ꯁꯪꯗꯥꯟꯅꯈꯤ꯫ ꯀꯥꯏꯅꯊꯪꯗ ꯖꯃꯤꯟꯗꯥꯔ ꯑꯗꯨꯅ ꯉꯝꯗꯨꯅ ꯌꯨꯝ ꯑꯁꯤꯗ ꯃꯍꯥꯛꯅ ꯂꯩꯁꯤꯟꯈꯤ꯫ ꯂꯩꯀꯥꯏ ꯃꯤꯌꯥꯝꯅꯁꯨ ꯖꯃꯤꯟꯗꯥꯔ ꯑꯗꯨꯒꯤ ꯃꯤꯆꯪꯗ ꯂꯩꯈꯤ, ꯃꯔꯝꯗꯤ ꯂꯩꯀꯥꯏ ꯃꯤꯌꯥꯝꯅ ꯖꯃꯤꯟꯗꯥꯔ ꯑꯗꯨꯒꯤ ꯃꯍꯩ ꯃꯆꯨꯝ ꯆꯥꯔꯤꯕꯅꯤ꯫ ꯖꯃꯤꯟꯗꯥꯔ ꯑꯗꯨꯒꯤ ꯂꯧꯁꯤꯡ ꯀꯌꯥ ꯈꯨꯜ ꯑꯁꯤꯒꯤ ꯃꯤꯌꯥꯝꯅ ꯎꯔꯤ꯫ ꯃꯥꯒꯤ ꯊꯕꯛ ꯁꯨꯐꯝꯗ ꯃꯤꯑꯣꯏ ꯀꯌꯥ ꯊꯕꯛ ꯁꯨꯔꯤ꯫ ꯃꯔꯝ ꯑꯗꯨꯅ ꯃꯥꯒꯤ ꯃꯤꯆꯪꯗ ꯂꯩꯈꯤ꯫ ꯑꯗꯨꯕꯨ ꯃꯟꯇ꯭ꯔꯤ ꯑꯗꯨꯒꯤ ꯃꯅꯥꯎ ꯅꯨꯄꯥ ꯌꯥꯏꯃ ꯑꯗꯨ ꯌꯨꯝ ꯑꯗꯨꯗꯒꯤ ꯍꯜꯂꯨ ꯍꯥꯏꯕ ꯌꯥꯈꯤꯗꯦ꯫ ꯃꯁꯤꯗꯒꯤ ꯈꯠꯅ ꯆꯩꯅꯕ ꯊꯣꯛꯄꯗꯒꯤ ꯐꯨꯅꯔꯛꯄꯗ ꯖꯃꯤꯟꯗꯥꯔ ꯑꯗꯨꯒꯤ ꯃꯆꯥꯅꯨꯄꯤ ꯑꯗꯨꯗ ꯈꯔ ꯁꯣꯛꯈꯤ꯫ ꯃꯁꯤꯗꯒꯤ ꯖꯃꯤꯟꯗꯥꯔ ꯑꯗꯨꯅ ꯃꯟꯇ꯭ꯔꯤꯒꯤ ꯃꯅꯥꯎ ꯅꯨꯄꯥ ꯑꯗꯨ ꯌꯨꯝ ꯑꯁꯤꯗ ꯊꯧꯔꯤ ꯌꯥꯟꯗꯨꯅ ꯍꯥꯠꯈꯤ꯫ ꯃꯥꯇ ꯅꯠꯇꯅ ꯃꯥꯒꯤ ꯅꯨꯄꯤ ꯑꯉꯥꯡ ꯑꯗꯨꯁꯨ ꯅꯨꯄꯥ ꯑꯗꯨꯕꯨ ꯊꯧꯔꯤ ꯌꯥꯟꯗꯨꯅ ꯍꯥꯠꯈꯤꯕ ꯀꯥ ꯑꯗꯨꯗ ꯊꯣꯡ ꯂꯣꯟꯁꯤꯜꯂꯒ ꯊꯝꯈꯤ꯫ ꯑꯁꯨꯝꯅ ꯅꯨꯃꯤꯠ ꯀꯌꯥꯅꯤ ꯀꯔꯤꯝꯇ ꯄꯤꯖꯗꯅ ꯊꯣꯡ ꯂꯣꯟꯁꯤꯜꯂꯒ ꯊꯝꯕ ꯑꯗꯨꯗ ꯃꯅꯨꯡꯗ ꯂꯩꯔꯤꯕ ꯃꯟꯇ꯭ꯔꯤ ꯑꯗꯨꯒꯤ ꯃꯅꯥꯎ ꯅꯨꯄꯥꯒꯤ ꯅꯨꯄꯤ ꯑꯃꯗꯤ ꯃꯥꯒꯤ ꯃꯆꯥꯁꯤꯡ ꯑꯗꯨ ꯁꯤꯈꯤ꯫ ꯃꯁꯤꯗꯒꯤ ꯌꯨꯝ ꯑꯁꯤꯗ ꯇꯝꯅꯕ ꯍꯧꯔꯛꯈꯤ꯫ ꯖꯃꯤꯟꯗꯥꯔ ꯑꯗꯨꯁꯨ ꯅꯣꯡꯃ ꯑꯍꯤꯡ ꯑꯃꯗ ꯃꯟꯇ꯭ꯔꯤꯒꯤ ꯃꯅꯥꯎ ꯅꯨꯄꯥꯅ ꯊꯧꯔꯤ ꯌꯥꯟꯗꯨꯅ ꯁꯤꯈꯤꯕ ꯀꯥ ꯑꯗꯨꯗ ꯊꯧꯔꯤ ꯌꯥꯟꯗꯨꯅ ꯁꯤꯔꯝꯈꯤ꯫ ꯃꯁꯤꯗꯒꯤ ꯀꯤꯅꯔꯛꯇꯨꯅ ꯌꯨꯝ ꯑꯁꯤꯗ ꯀꯅꯥ ꯑꯃꯠꯇ ꯂꯩꯈꯤꯗ꯭ꯔꯦ꯫ ꯑꯗꯨꯕꯨ ꯂꯩꯀꯥꯏꯒꯤ ꯃꯤ ꯀꯌꯥ ꯃꯊꯪ ꯃꯊꯪ ꯌꯨꯝ ꯑꯁꯤꯗ ꯊꯧꯔꯤ ꯌꯥꯜꯂ ꯌꯥꯜꯂꯒ ꯑꯁꯨꯝ ꯁꯤꯔꯛꯄꯗꯒꯤ ꯑꯩꯒꯤ ꯑꯣꯖꯥ ꯍꯦꯟꯖꯨ ꯅꯍꯥꯒ ꯄꯨꯟꯅ ꯇꯥꯟꯅꯔꯒ ꯊꯋꯥꯏꯁꯤꯡ ꯑꯗꯨ ꯃꯈꯣꯏꯅ ꯊꯧꯔꯤ ꯌꯥꯜꯂꯤꯕ ꯀꯥ ꯑꯗꯨꯗ ꯍꯣꯏꯖꯤꯜꯂꯒ ꯐꯥꯖꯤꯜꯂꯒ ꯊꯅꯝꯕꯅꯤ꯫ ꯑꯗꯨ ꯑꯃꯨꯛ ꯅꯈꯣꯏꯅ ꯊꯥꯗꯣꯛꯎꯔꯦꯗꯅ꯫ ꯑꯗꯣ ꯑꯣꯖꯥ, ꯎꯄꯥꯏ ꯑꯃ ꯇꯧꯕꯤꯔꯒ ꯑꯩꯈꯣꯏꯕꯨ ꯑꯃꯨꯛꯇ ꯀꯟꯕꯤꯌꯨ꯫ ꯑꯩ ꯑꯣꯖꯥꯒꯤ ꯈꯣꯡ ꯁꯣꯛꯅ ꯍꯥꯏꯖꯔꯤ ꯑꯣꯖꯥ꯫ ꯌꯦꯡꯁꯤ, ꯌꯦꯡꯁꯤ꯫ ꯑꯗꯨ ꯉꯁꯤꯗꯤ ꯌꯥꯔꯣꯏ꯫ ꯍꯌꯦꯡꯗꯣ ꯑꯩ ꯂꯥꯛꯂꯒꯦ꯫ ꯑꯗꯨꯒ ꯂꯥꯏ ꯑꯃ ꯈꯣꯏꯔꯝꯁꯤ꯫ ꯉꯁꯤꯒꯤꯗꯤ ꯅꯈꯣꯏꯁꯨ ꯇꯨꯃꯤꯟ ꯇꯨꯃꯤꯟ ꯂꯩꯔꯣ꯫ ꯑꯣꯖꯥ, ꯏꯆꯥꯅꯨꯄꯤ ꯃꯤꯃꯤꯆꯥꯗꯤ ꯀꯝꯗꯧꯕ? ꯃꯥꯁꯨ ꯆꯥꯎꯈ꯭ꯔꯕ ꯌꯨꯝ ꯑꯁꯤꯗ ꯀꯣꯏꯆꯦꯟ ꯆꯦꯟꯗꯅ ꯁꯥꯟꯅꯖꯔꯁꯅꯨ꯫ ꯍꯌꯦꯡ ꯅꯣꯡꯉꯥꯜꯂꯒ ꯑꯩꯅ ꯁꯣꯏꯗꯅ ꯂꯩꯇꯥꯏꯅꯔꯒꯦꯀꯣ꯫ ꯑꯁꯤ ꯍꯥꯏꯔꯝꯂꯒ ꯑꯃꯥꯏꯕ ꯑꯇꯣꯟ ꯁꯅꯥꯅ ꯂꯩꯋꯥ ꯑꯃ ꯃꯈꯨꯠꯇ ꯁꯣꯜꯂꯒ ꯂꯣꯀꯦꯟꯗ꯭ꯔꯣ ꯑꯃꯗꯤ ꯑꯄꯥꯕꯤꯒꯤ ꯃꯀꯣꯛꯇ ꯅꯥꯟꯊꯔꯝꯃꯤ꯫ ꯃꯁꯤꯗꯒꯤ ꯃꯍꯥꯛꯁꯨ ꯍꯌꯦꯡ ꯂꯥꯛꯑꯒꯦ ꯍꯥꯏꯔꯝꯂꯒ ꯃꯌꯨꯝꯂꯣꯝꯗ ꯍꯟꯈ꯭ꯔꯦ꯫ ꯑꯃꯥꯏꯕ ꯑꯇꯣꯟ ꯁꯅꯥꯅ ꯆꯠꯂꯝꯗꯥꯏꯗ ꯍꯥꯏꯔꯝꯃꯤ, "ꯍꯥꯏ, ꯀꯔꯤꯒꯨꯝꯕ ꯅꯆꯥꯅꯨꯄꯤꯅ ꯂꯥꯎ ꯈꯣꯡꯂꯕꯁꯨ ꯅꯈꯣꯏ ꯃꯥꯒꯤ ꯃꯅꯥꯛꯇ ꯆꯪꯁꯤꯟꯕ ꯌꯥꯗꯦꯀꯣ꯫" ꯑꯁꯤ ꯍꯥꯏꯔꯝꯂꯒ ꯑꯃꯥꯏꯕ ꯑꯇꯣꯟ ꯁꯅꯥ ꯃꯌꯨꯝꯗ ꯍꯟꯈꯤ꯫ ꯃꯇꯝꯗꯨ ꯍꯧꯈ꯭ꯔꯦ꯫ ꯃꯊꯪꯒꯤ ꯅꯣꯡꯉꯥꯟꯕꯗ ꯑꯃꯥꯏꯕ ꯑꯇꯣꯟ ꯁꯅꯥ ꯑꯃꯗꯤ ꯑꯃꯥꯏꯕ ꯕꯩꯒ ꯌꯨꯝ ꯑꯗꯨꯗ ꯂꯥꯏꯒꯤ ꯑꯣꯏꯕ ꯄꯣꯠ ꯆꯩ ꯃꯌꯥꯝ ꯑꯃ ꯄꯨꯔꯒ ꯂꯥꯛꯏ꯫ ꯑꯁꯨꯝꯅ ꯂꯥꯛꯂꯒ ꯌꯨꯝ ꯑꯗꯨꯒꯤ ꯃꯊꯛ ꯊꯪꯕ ꯀꯥ ꯑꯗꯨꯗ ꯆꯪꯂꯒ ꯂꯥꯏ ꯈꯣꯏꯔꯝꯅꯕ ꯁꯦꯝ ꯁꯥꯔꯛꯏ꯫ ꯃꯈꯣꯏꯅ ꯆꯪꯂꯛꯂꯤꯕ ꯀꯥ ꯑꯁꯤ ꯃꯃꯥꯡꯗ ꯑꯃꯥꯏꯕ ꯍꯦꯟꯖꯨ ꯅꯍꯥꯒ ꯑꯃꯥꯏꯕ ꯑꯇꯣꯟ ꯁꯅꯥꯒꯅ ꯀꯣꯔꯤꯒꯤ ꯄꯥꯇ꯭ꯔ ꯊꯝꯈꯤꯕ ꯀꯥ ꯑꯗꯨꯅꯤ꯫ ꯀꯥ ꯑꯗꯨꯗꯅꯤ ꯃꯈꯣꯏ ꯃꯤꯑꯣꯏ ꯀꯌꯥ ꯊꯧꯔꯤ ꯌꯥꯟꯗꯨꯅ ꯍꯥꯠꯈ꯭ꯔꯤꯕ ꯑꯗꯨꯁꯨ꯫ ꯃꯁꯤꯗꯒꯤ ꯑꯃꯥꯏꯕ ꯑꯇꯣꯟ ꯁꯅꯥꯅ ꯃꯥꯒꯤ ꯂꯥꯏꯒꯤ ꯑꯣꯏꯕ ꯄꯣꯠ ꯆꯩ ꯀꯌꯥ ꯄꯨꯊꯣꯛꯇꯨꯅ ꯂꯥꯏ ꯈꯣꯏꯔꯝꯅꯕ ꯍꯧꯔꯛꯏ꯫ ꯑꯁꯨꯝꯅ ꯂꯥꯏ ꯈꯣꯏꯔꯝꯕ ꯍꯧꯔꯛꯄꯗ ꯌꯨꯝ ꯑꯗꯨꯗ ꯃꯤꯅ ꯀꯞꯅ ꯂꯥꯎꯅꯕꯒꯤ ꯃꯈꯣꯜ ꯇꯥꯔꯛꯂꯤ꯫ ꯃꯗꯨꯗ ꯑꯃꯥꯏꯕ ꯕꯩꯒꯅ ꯌꯨꯝ ꯑꯗꯨꯗ ꯂꯩꯔꯤꯕ ꯂꯣꯀꯦꯟꯗ꯭ꯔꯣ ꯑꯃꯗꯤ ꯑꯄꯥꯕꯤꯗ ꯀꯤꯗꯅꯕ ꯍꯥꯏꯔꯝꯃꯤ꯫ ꯑꯁꯨꯝꯅ ꯇꯧꯅꯔꯤꯉꯩ ꯃꯈꯣꯏꯒꯤ ꯃꯆꯟꯅꯨꯄꯤ ꯃꯤꯃꯤꯆꯥ ꯑꯗꯨ ꯑꯃꯝꯕ ꯀꯥ ꯑꯃꯗꯒꯤ ꯆꯦꯟꯊꯣꯔꯛꯂꯒ ꯃꯃꯥꯕꯨ ꯃꯈꯧꯔꯤ ꯃꯦꯠꯈꯤ, ꯑꯗꯨꯒ ꯀꯟꯅ ꯀꯟꯅ ꯂꯥꯎꯈꯤ꯫ ꯃꯁꯤꯗꯒꯤ ꯂꯣꯀꯦꯟꯗ꯭ꯔꯣ ꯑꯃꯗꯤ ꯑꯃꯥꯏꯕ ꯚꯩꯒꯅ ꯃꯈꯨꯠ ꯑꯗꯨ ꯂꯧꯊꯣꯛꯅꯕ ꯍꯣꯠꯅꯔꯛꯏ꯫ ꯑꯃꯥꯏꯕ ꯚꯩꯒꯅ ꯂꯩꯋꯥ ꯀꯌꯥ ꯁꯣꯟꯕꯁꯨ ꯍꯧꯔꯛꯏ꯫ ꯁꯣꯝꯗ ꯑꯃꯥꯏꯕ ꯑꯇꯣꯟ ꯁꯅꯥꯁꯨ ꯂꯩꯋꯥ ꯂꯦꯞꯇꯅ ꯁꯣꯜꯂꯤ꯫ ꯑꯁꯨꯝ ꯇꯧꯔꯛꯄ ꯑꯗꯨꯗ ꯅꯦꯃꯤꯆꯥꯒꯤ ꯃꯌꯥꯗꯒꯤ ꯑꯃꯨꯕ ꯃꯩꯈꯨ ꯃꯄꯩ ꯃꯄꯩ ꯄꯥꯏꯊꯣꯛꯄ ꯍꯧꯔꯛꯂꯤ꯫ ꯃꯁꯤꯗꯒꯤ ꯅꯦꯃꯤꯆꯥꯅ ꯑꯃꯥꯏꯕ ꯚꯩꯒꯕꯨ ꯄꯥꯏꯗꯨꯅ ꯂꯪꯈꯤ, ꯑꯗꯨꯒ ꯑꯄꯥꯕꯤꯕꯨ ꯃꯃꯥꯏꯗ ꯈꯨꯄꯥꯛꯅ ꯀꯟꯅ ꯀꯟꯅ ꯊꯥꯖꯤꯜꯂꯤ꯫ ꯃꯁꯤꯗꯒꯤ ꯑꯃꯨꯛ ꯄꯥꯏꯔꯒ ꯂꯪꯈꯤ꯫ ꯑꯁꯨꯝꯅ ꯂꯪꯕꯗ ꯐꯛꯂꯥꯡꯗ ꯌꯩꯁꯤꯟꯗꯨꯅ ꯑꯄꯥꯕꯤ ꯑꯗꯨ ꯃꯀꯣꯛꯇ ꯏ ꯊꯣꯛꯂꯦ꯫ ꯁꯣꯝꯗ ꯑꯃꯥꯏꯕ ꯚꯩꯒꯗꯨ ꯃꯈꯨꯠ ꯁꯨꯖꯤꯟꯗꯨꯅ ꯑꯀꯟꯕ ꯆꯩꯅꯥ ꯈꯥꯡꯂꯤ꯫ ꯃꯇꯝ ꯑꯗꯨꯗ ꯂꯣꯀꯦꯟꯗ꯭ꯔꯣꯅ ꯃꯆꯥꯅꯨꯄꯤ ꯑꯗꯨꯕꯨ ꯃꯈ꯭ꯋꯥꯡꯗ ꯀꯣꯟꯗꯨꯅ ꯀꯟꯅ ꯐꯥꯔꯝꯃꯤ꯫ ꯃꯗꯨꯗ ꯃꯆꯥꯅꯨꯄꯤ ꯑꯗꯨꯗꯤ ꯑꯃꯥꯏꯕ ꯑꯇꯣꯟ ꯁꯅꯥꯅ ꯂꯥꯏ ꯈꯣꯏꯔꯝꯂꯤꯕ ꯑꯗꯨ ꯂꯦꯞꯅꯅꯕ ꯌꯥꯝꯅ ꯀꯟꯅ ꯍꯣꯠꯅꯔꯛꯏ꯫ ꯑꯗꯨꯕꯨ ꯎꯄꯥꯏ ꯂꯩꯇ꯭ꯔꯦ꯫ ꯂꯥꯏꯒꯤ ꯊꯋꯥꯏ ꯆꯪꯂꯤꯕ ꯅꯦꯃꯤꯆꯥ ꯑꯗꯨ ꯁꯣꯟꯊꯕ ꯑꯁꯨꯝ ꯑꯁꯨꯝ ꯍꯦꯟꯖꯤꯜꯂꯛꯇꯨꯅ ꯀꯟꯅ ꯂꯥꯎꯔꯛꯏ꯫ ꯃꯍꯥꯛꯅ ꯂꯥꯎꯕꯗ ꯃꯌꯥꯗꯒꯤ ꯃꯨꯁꯤꯟ ꯃꯨꯕ ꯃꯩꯈꯨ ꯆꯕꯨꯟ ꯆꯕꯨꯟ ꯄꯥꯏꯊꯣꯔꯛꯂꯒ ꯃꯐꯝ ꯈꯪꯗꯅ ꯃꯥꯡꯈꯤ꯫ ꯃꯁꯤꯗꯒꯤ ꯅꯦꯃꯤꯆꯥ ꯒ꯭ꯌꯥꯟ ꯃꯥꯡꯂꯒ ꯂꯩꯃꯥꯏꯗ ꯍꯥꯏꯊꯔꯛꯏ꯫ ꯃꯄꯥ ꯂꯣꯀꯦꯟꯗ꯭ꯔꯣꯅ ꯇꯞꯅ ꯂꯩꯃꯥꯏꯗ ꯍꯤꯞꯍꯜꯂꯤ꯫ ꯃꯁꯤꯗꯒꯤ ꯑꯃꯥꯏꯕ ꯚꯩꯒꯗꯨ ꯆꯦꯟꯁꯤꯜꯂꯛꯇꯨꯅ ꯃꯍꯥꯛꯁꯨ ꯂꯩꯋꯥ ꯀꯌꯥ ꯁꯣꯜꯂꯛꯏ꯫ ꯑꯁꯨꯝ ꯇꯧꯅ ꯂꯥꯏ ꯈꯣꯏꯔꯝꯕꯗꯒꯤ ꯌꯨꯝ ꯑꯗꯨꯗ ꯂꯩꯔꯝꯕ ꯊꯋꯥꯏ ꯃꯔꯤ ꯑꯗꯨ ꯌꯨꯝ ꯑꯗꯨꯗꯒꯤ ꯇꯥꯟꯊꯣꯛꯈꯤ꯫ ꯃꯁꯤꯒꯤ ꯃꯇꯨꯡ ꯂꯥꯏ ꯈꯣꯏꯔꯝꯕ ꯂꯣꯏꯔꯒ ꯑꯃꯥꯏꯕ ꯑꯇꯣꯟ ꯁꯅꯥ ꯑꯃꯗꯤ ꯑꯃꯥꯏꯕ ꯚꯩꯒ ꯌꯨꯝ ꯑꯗꯨꯗ ꯂꯩꯔꯤꯕ ꯂꯣꯀꯦꯟꯗ꯭ꯔꯣꯒ ꯋꯥꯔꯤ ꯁꯥꯟꯅꯔꯤ꯫ ꯑꯗꯨꯒ ꯅꯦꯃꯤꯆꯥꯗꯤ ꯃꯀꯣꯛ ꯉꯥꯎꯔꯤ ꯉꯥꯎꯔꯤ ꯇꯧꯔꯤ ꯍꯥꯏꯗꯨꯅ ꯐꯃꯨꯡꯗ ꯍꯤꯞꯂꯤ꯫ ꯃꯥꯒꯤ ꯃꯃꯥ ꯑꯄꯥꯕꯤꯅ ꯃꯅꯥꯛꯇ ꯐꯝꯂꯒ ꯁꯦꯕꯥ ꯇꯧꯕꯤꯔꯤ꯫ ꯁꯣꯝꯗꯅ ꯑꯃꯥꯏꯕ ꯑꯇꯣꯟ ꯁꯅꯥꯅ ꯂꯣꯀꯦꯟꯗ꯭ꯔꯣꯗ ꯍꯪꯉꯤ, "ꯏꯕꯨꯡꯉꯣꯅ ꯌꯨꯝꯁꯤꯗ ꯀꯔꯤꯒꯤ ꯂꯥꯛꯄꯅꯣꯅꯦ?" "ꯑꯣꯖꯥ, ꯑꯩ ꯃꯐꯝ ꯑꯁꯤꯗ ꯊꯕꯛ ꯑꯃ ꯇꯧꯅꯕꯒꯤ ꯂꯥꯛꯄꯅꯤ꯫ ꯌꯨꯝꯁꯤꯗ ꯆꯍꯤ 3ꯁꯨ ꯂꯩꯒꯗꯕꯅꯤ꯫ ꯃꯣꯏꯅꯁꯨ ꯂꯩꯕ ꯌꯥꯅꯦꯅ ꯍꯥꯏꯕꯗꯒꯤ ꯑꯩꯒ ꯑꯩꯒꯤ ꯏꯃꯨꯡ ꯃꯅꯨꯡꯒ ꯄꯨꯟꯅ ꯂꯩꯈꯤꯕꯅꯤ꯫" "ꯑꯣ, ꯐꯔꯦ ꯐꯔꯦ, ꯍꯧꯖꯤꯛꯇꯤ ꯀꯩꯁꯨ ꯇꯧꯔꯔꯣꯏꯗ꯫ ꯑꯗꯨꯗꯤ ꯑꯩꯈꯣꯏ ꯑꯃꯨꯛ ꯆꯠꯂꯒꯦꯀꯣ꯫" "ꯑꯣꯖꯥ, ꯍꯧꯖꯤꯛ ꯌꯨꯝꯕꯨ ꯑꯣꯏꯅ ꯂꯩꯔꯤꯕꯁꯤꯅ ꯀꯅꯥ?" "ꯃꯟꯇ꯭ꯔꯤ ꯑꯣꯏꯔꯝꯕ ꯑꯗꯨꯒꯤ ꯃꯅꯥꯎ ꯅꯨꯄꯥ ꯑꯇꯣꯟꯕꯅꯤ꯫" "ꯐꯔꯦ ꯐꯔꯦ, ꯑꯗꯨꯗꯤ ꯑꯩꯈꯣꯏꯁꯨ ꯍꯟꯅꯕ ꯇꯧꯔꯒꯦꯀꯣ꯫" ꯑꯁꯨꯝꯅ ꯑꯃꯥꯏꯕ ꯑꯇꯣꯟ ꯁꯅꯥꯅ ꯍꯥꯏꯔꯛꯄ ꯑꯗꯨꯗ ꯂꯣꯀꯦꯟꯗ꯭ꯔꯣꯅ ꯑꯃꯥꯏꯕ ꯚꯩꯒꯗ ꯑꯣꯟꯁꯤꯜꯂꯒ, "ꯑꯣꯖꯥ, ꯁꯦꯟꯗꯨꯗꯤ ꯀꯃꯥꯏ ꯇꯧꯕ?" ꯍꯥꯏꯅ ꯍꯪꯉꯤ꯫ ꯃꯗꯨꯗ ꯚꯩꯒꯅ, "100ꯔ 200ꯔ ꯈꯔ ꯍꯦꯛ ꯇꯧꯔꯣ꯫" "ꯑꯦ, ꯑꯣꯖꯥꯅ 5000 ꯄꯤꯌꯣꯅ ꯍꯥꯏꯗꯨꯗꯤ?" ꯕꯩꯒ, ꯋꯥꯔꯤꯁꯤ ꯅꯨꯡꯉꯥꯏꯅꯦ ꯍꯥ?" ꯑꯁꯨꯝꯅ ꯑꯃꯥꯏꯕ ꯑꯇꯣꯟ ꯁꯅꯥꯅ ꯕꯩꯒꯗ ꯑꯣꯟꯁꯤꯜꯂꯛꯄ ꯑꯗꯨꯗ ꯕꯩꯒꯅ, "ꯑꯣꯖꯥ, ꯑꯩ ꯍꯥꯏꯅꯖꯒꯦ꯫" "ꯍꯥꯏ, ꯏꯕꯨꯡꯉꯣ, ꯌꯥꯔꯦ꯫ ꯑꯗꯨꯒꯤ ꯋꯥꯗꯣ, ꯅꯪꯒꯤ ꯄꯤꯐꯝ ꯊꯣꯛꯄ 100ꯔ 200ꯔ, ꯑꯗꯨ ꯈꯛꯄꯤꯔꯣ ꯀꯣ꯫" "ꯍꯣꯏ ꯑꯣꯖꯥ, ꯁꯦ ꯂꯨꯄꯥ 1000ꯅꯤ꯫ ꯁꯤ ꯍꯦꯛꯇ ꯀꯠꯆꯔꯒꯦ ꯑꯣꯖꯥ꯫" "ꯐꯔꯦ, ꯐꯔꯦ, ꯑꯗꯨꯗꯤ ꯑꯩꯈꯣꯏ ꯑꯃꯨꯛ ꯍꯜꯂꯦꯀꯣ꯫" ꯑꯁꯨꯝꯅ ꯍꯥꯏꯅꯗꯨꯅ ꯑꯃꯥꯏꯕ ꯑꯅꯤꯗꯨ ꯌꯨꯝꯂꯣꯝꯗ ꯍꯜꯂꯛꯏ꯫ ꯃꯇꯝ ꯑꯗꯨꯗ ꯑꯃꯥꯏꯕ ꯑꯇꯣꯟ ꯁꯅꯥꯅ, "ꯑꯩ, ꯅꯪꯅ 5000 ꯄꯤꯌꯨ ꯍꯥꯏꯔꯨꯔꯤꯕ꯭ꯔꯥ ꯍꯥ?" "ꯑꯣꯖꯥ, ꯉꯔꯥꯡ ꯁꯨꯝ ꯐꯥꯒꯤ ꯇꯧꯔꯨꯕꯅꯤꯗ꯫" "ꯅꯪꯅ ꯉꯝꯃꯤꯕꯕꯨ ꯃꯤꯒꯤ ꯀꯩꯁꯨ ꯂꯩꯇꯕ ꯁꯕꯤꯔꯥꯏ ꯊꯨꯡꯕꯒꯤ ꯂꯥꯏꯌꯦꯡꯕꯗꯨꯕꯨ ꯄꯨꯡꯍꯥꯏꯗ ꯍꯥꯏꯖꯤꯜꯂꯒ ꯂꯨꯄꯥ 500 ꯂꯧꯏ ꯍꯥꯏꯅꯦ, ꯑꯗꯨꯕꯨ ꯍꯧꯅꯔꯤꯕ꯭ꯔꯥ ꯍꯥꯏꯕ?" "ꯑꯣꯖꯥ, ꯑꯗꯨꯒꯤꯗꯣ ꯑꯩ ꯃꯔꯨꯞ ꯊꯥꯅꯤꯡꯉꯥꯏ ꯁꯦꯜ ꯂꯩꯇꯗꯅ ꯎꯄꯥꯏ ꯂꯩꯃꯟꯗꯗꯅ ꯇꯧꯈꯤꯕꯅꯤ ꯑꯣꯖꯥ꯫" "ꯍꯥ? ꯃꯔꯨꯞ ꯊꯥꯅꯤꯡꯉꯥꯏ ꯁꯦꯜ ꯂꯩꯇꯕ?" ꯑꯁꯤ ꯍꯥꯏꯔꯒ ꯅꯣꯛ ꯅꯣꯛꯇꯨꯅ ꯃꯈꯣꯏ ꯑꯅꯤ ꯃꯌꯨꯝꯂꯣꯝꯗ ꯍꯟꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫